Thai mamangai ngallingi matamdani apikpa ningthau pan malaybak amada yamna harau nungaina lairingi matam maduda ikhang khangokdana thangnaba laybak ki ningthau aduna hural lonada landaraklammi iningthau hai lami iningthau koribu kari tobu yaurge thonghakpa thangna balai ki ningthau na hural lonada ekhoi gi lepak asida landarakle pahose iningthau na tamjage haidu na tawjabani khange aina tamlage yare nang thokro paw du bumalik chumna thonghakpa aina tamlage na haiji tadro iningthau pothari kanamta sangba yade ko phagani ahoi Pau tam jabaga sa sari aina kaisu tam phangsu pangaloidabada moi sumaina haijillaga ining thaudagi thaujal phangnaba khadrak tawrini haibase aina loina khangnaba sida hai achanba masida hojik talakhiba adubu kanagi khonjelnone kari haram libanone thongakpa ining thau lamhen tuhen ma lami amagi ining thau do wakat amatang thagat kiena la ibani da ining thau ishi adudi wai lo sang thagat to natra ahoi ining thau nanai aina wai lo sang chatlu haina thajagre phare adu oirabadi ai ngai haktang pothagi maram leitrabadi ai bu koraklanu ko ahoi ining thau Pothau nungaina pothau ngasidi ningthau nangi aroibu oiradabani ai ase manadi khangriba thangnaba laibaktagi tharakpa aronba lanmini haiba adam lanmi aduna so khangjadabanina aingonda asengba chumba loina haijaramlabani da ningthau da tamni khalam dauribani da madi Moinadi khangpote ngasigi namit ase aina matam koina dagi ngairak libani haiba ase hai noi bunga sai aina ining thauda pauk tamnu su haina haikiba dabo tamnurabo tamjarure angamba ining thongna kari hairakpage angamba thongakpana thattana ining thogi manakta changbadi ngamjaraktre thongakpada oina paw adabu loina tamjarami kari haiba thongakpa mana kari oidana angamba ining to pothari changba yade hedana yare adu angamba aikhoi kharana sumlanbana se masibu ngakpadi ngamgadaba mante mating pangnana balan mising laktrabadi soidana lanbana si tukhigadaba mali angamba mawong mata sum yengba haibadani matam kharadi yengisi makoi lak loidaba oirabadi aikhoi su thawai hingnaba honaraga loire asi haina makoi khara adu tasillaga leiriba adu uraga thangnaba leibaki lanmigi lusing pureladuna usittana ai na thwai masa adu hinglabadi aikhoi da changja hobana phaganida aikhoi lan thingnabana na khoida kanaba karishi purakloi luching purelama oirega adum atop lanmi amada adu khandana wangangang idubo lambana ba kibagiro aina na khoida kiga dawriba ai gi lanmi me am si yengune aduga na khoi gi lanmi khujok kharaga ai gi lanmi tengo la sigabo lambana ba ngamgadra haina namit thit namukte yengjawne adugidi adumna wafam thokte maramdi na khoigi lalmi taraga ai khoigi lalmi amamanga panaba adumak ngamgani aduna kayam kuina ngamgadoriba mating pangnana balanmi amatta phaw lairaktrabada makhoi singa sinabu kayam kuina
ꯑꯩꯈꯣꯏꯒ ꯂꯝꯕꯥꯅꯕ ꯉꯝꯒꯗꯧꯔꯤꯕ ꯁꯤꯕꯣ? ꯂꯨꯆꯤꯡ ꯄꯨꯔꯦꯜ ꯂꯥꯟꯉꯝꯕꯒꯤ ꯋꯥ ꯑꯗꯨ ꯇꯥꯔꯒ ꯂꯥꯟꯃꯤꯒꯤ ꯂꯨꯆꯤꯡ ꯄꯨꯔꯦꯜ ꯑꯗꯨ ꯉꯥꯏꯍꯥꯛ ꯋꯥꯈꯜ ꯇꯧꯗꯨꯅ ꯂꯩꯔꯝꯃꯤ꯫ ꯃꯇꯝ ꯑꯗꯨꯗ ꯂꯥꯟꯃꯤ ꯑꯃꯅ ꯃꯅꯥꯀꯣꯡꯅ ꯇꯞꯅ ꯑꯉꯝꯕ, ꯃꯇꯦꯡ ꯄꯥꯡꯅꯅꯕ ꯂꯥꯟꯃꯤ ꯂꯥꯛꯂꯔꯣꯏꯗ꯭ꯔꯥ? ꯂꯥꯛꯂꯔꯣꯏꯗꯕ ꯑꯣꯏꯔꯕꯗꯤ ꯑꯩꯈꯣꯏꯁꯨ ꯊꯋꯥꯏ ꯍꯤꯡꯅꯅꯕ ꯃꯈꯣꯏꯗ ꯑꯣꯏꯅ ꯆꯪꯖꯈ꯭ꯔꯁꯤꯗꯅ꯫ ꯇꯨꯃꯤꯟ ꯂꯩꯌꯨ꯫ ꯍꯥꯏ, ꯑꯇꯣꯞꯄ ꯂꯩꯕꯥꯛꯀꯤ ꯂꯥꯟꯃꯤ ꯅꯍꯥꯛꯅ ꯑꯩꯈꯣꯏꯒꯤ ꯃꯇꯦꯡ ꯄꯥꯡꯅꯕ ꯂꯥꯟꯃꯤ ꯂꯥꯛꯂꯔꯣꯏ ꯍꯥꯏꯕꯗꯤ ꯀꯝꯗꯧꯅ ꯈꯪꯒꯗꯧꯔꯤꯕ? ꯑꯗꯨꯒ ꯅꯪꯅ ꯑꯩꯈꯣꯏꯕꯨ ꯀꯤꯅꯕ ꯄꯪꯍꯥꯏ ꯍꯥꯏꯔꯒ ꯍꯦꯛꯇ ꯊꯥꯖꯒꯗꯕ ꯅꯠꯇꯦ꯫ ꯑꯩꯅ ꯄꯪꯍꯥꯏ ꯍꯥꯏꯖꯤꯟꯕ ꯅꯠꯇꯦꯅꯦ꯫ ꯅꯈꯣꯏꯒꯤ ꯀꯣꯅꯨꯡ ꯑꯗꯨꯗꯤ ꯑꯩꯈꯣꯏꯒꯤ ꯑꯔꯣꯟꯕ ꯂꯥꯟꯃꯤ ꯉꯥꯛꯇꯅ ꯂꯩꯕꯅꯤ꯫ ꯂꯝꯕꯤ ꯄꯥꯎ ꯑꯗꯣ ꯅꯤꯡꯊꯧ ꯌꯧꯗꯅꯕ ꯁꯤꯜꯂꯨ ꯍꯥꯏꯗꯨꯅ ꯑꯩꯈꯣꯏꯅ ꯄꯥꯎ ꯄꯤꯈ꯭ꯔꯕꯅꯤ꯫ ꯑꯗꯨꯅ ꯀꯔꯤꯁꯨ ꯅꯈꯣꯏꯒꯤ ꯅꯤꯡꯊꯧ ꯃꯍꯥꯛꯅ ꯌꯧꯕ ꯁꯨꯡꯉꯝ ꯉꯝꯂꯔꯣꯏ꯫ ꯑꯗꯨꯅꯗꯤ ꯅꯣꯏꯗꯤ ꯂꯥꯟꯊꯦꯡꯅꯕ ꯇꯥꯔꯕ ꯑꯗꯨꯃꯛ ꯅꯊ꯭ꯋꯥꯏ ꯑꯗꯨꯕꯨ ꯑꯔꯦꯝꯕꯗ ꯃꯥꯡꯂꯒꯗꯕꯅꯤ꯫ ꯅꯊ꯭ꯋꯥꯏ ꯑꯗꯨꯕꯨ ꯀꯟꯕꯤꯒꯦ ꯈꯟꯅ ꯆꯪꯖꯔꯛꯎ ꯍꯥꯏꯕꯒꯤ ꯋꯥꯅꯤꯅꯦ꯫ ꯌꯥꯗ꯭ꯔꯒꯅ ꯂꯥꯟꯕꯤꯕꯗ ꯂꯣꯏꯔꯦꯗꯅ꯫ ꯂꯥꯟꯉꯝꯕꯒꯤ ꯋꯥ ꯑꯗꯨ ꯇꯥꯕꯗ ꯑꯁꯣꯝꯒꯤ ꯂꯥꯟꯃꯤꯈꯩꯗꯣ ꯀꯤꯕꯅ ꯊꯛ ꯊꯛ ꯅꯤꯛꯅꯔꯝꯃꯤ꯫ ꯂꯥꯟꯃꯤ ꯑꯃꯅ ꯀꯤꯅ ꯀꯤꯅ ꯃꯈꯣꯏꯒꯤ ꯂꯨꯆꯤꯡꯕꯒꯤ ꯅꯥꯀꯣꯡ ꯃꯌꯥꯗ ꯇꯞꯅ ꯑꯉꯝꯕ, ꯑꯩꯈꯣꯏꯁꯤ ꯁꯤꯒꯗꯕꯒꯤ ꯁꯔꯨꯛ ꯃꯈꯣꯏꯗ ꯆꯪꯖꯍꯧꯕꯅ ꯐꯔꯣꯏꯗ꯭ꯔꯥ? ꯑꯩꯈꯣꯏꯅ ꯑꯔꯦꯝꯕꯗ ꯊꯋꯥꯏ ꯃꯥꯡꯒꯗꯕꯒꯤ ꯁꯔꯨꯛ ꯍꯤꯡꯂꯒ ꯇꯨꯡꯒꯤ ꯑꯃꯨꯛ ꯈꯟꯕꯅ ꯐꯠꯇꯕ꯭ꯔꯥꯅꯦ ꯑꯉꯝꯕ? ꯈꯪꯉꯤ, ꯅꯪꯅ ꯇꯥꯛꯇ꯭ꯔꯕꯁꯨ ꯑꯩꯅ ꯈꯪꯅ ꯑꯗꯨꯃꯛ ꯐꯅꯕ ꯁꯤꯟꯒꯅꯤ꯫ ꯑꯉꯝꯕ, ꯑꯩꯈꯣꯏꯗꯤ ꯌꯦꯛꯅꯕꯗ ꯆꯪꯖꯒꯗꯕꯒꯤ ꯁꯔꯨꯛ ꯊꯋꯥꯏ ꯃꯥꯡꯕꯅ ꯍꯦꯟꯅ ꯐꯩ ꯈꯟꯖꯩꯗ꯫ ꯑꯩꯅ ꯍꯥꯏꯔꯤꯕ ꯑꯁꯦ ꯑꯩ ꯏꯊꯟꯇꯃꯛꯀꯤ ꯅꯠꯇꯦꯅꯦ, ꯑꯩꯈꯣꯏ ꯄꯨꯂꯞꯀꯤꯅꯤꯅꯦ꯫ ꯃꯥꯅ ꯍꯥꯏꯔꯤꯕꯁꯤꯅ ꯑꯩꯈꯣꯏꯒꯤ ꯑꯐꯕ ꯑꯣꯏꯒꯅꯤ꯫ ꯅꯈꯣꯏꯁꯨ ꯂꯣꯏꯅ ꯇꯥꯍꯧꯔꯕ ꯅꯠꯇ꯭ꯔꯣ? ꯀꯣꯅꯨꯡꯗꯗꯤ ꯃꯈꯣꯏꯒꯤ ꯑꯔꯣꯟꯕ ꯂꯥꯟꯃꯤ ꯉꯥꯛꯇ ꯉꯥꯛꯇꯨꯅ ꯂꯩꯈ꯭ꯔꯦ ꯍꯥꯏꯕ ꯑꯗꯨ꯫ ꯑꯗꯨꯅ ꯀꯔꯤꯁꯨ ꯂꯥꯟ ꯑꯁꯤ ꯏꯅꯤꯡꯊꯧꯒꯤ ꯃꯅꯥ ꯌꯧꯔꯝꯂꯣꯏ꯫ ꯃꯇꯦꯡ ꯄꯥꯡꯅꯕ ꯂꯥꯟꯃꯤ ꯂꯥꯛꯇ꯭ꯔꯕꯗ ꯑꯩꯈꯣꯏꯅ ꯀꯌꯥꯝ ꯀꯨꯏꯅ ꯂꯩꯕ ꯌꯥꯒꯅꯤ? ꯀꯥꯟꯅꯗꯦ, ꯃꯈꯣꯏꯗ ꯆꯪꯖꯅꯕ ꯇꯧꯁꯤ꯫ ꯑꯉꯝꯕ, ꯑꯩꯅ ꯃꯨꯟꯅ ꯈꯜꯂꯒ ꯃꯌꯥꯝꯒꯤ ꯐꯒꯅꯤ ꯈꯟꯕꯗꯨꯅꯤ ꯇꯧꯔꯤꯕ ꯑꯁꯤ꯫ ꯑꯉꯝꯕ, ꯑꯩꯈꯣꯏ ꯈꯔ ꯑꯁꯤ ꯅꯈꯣꯏꯗ ꯆꯪꯖꯔꯒꯦ ꯍꯥꯏꯅ ꯂꯦꯞꯂꯤ꯫ ꯑꯗꯨꯃꯛꯄꯨ ꯑꯩꯈꯣꯏꯒꯤ ꯊꯋꯥꯏ, ꯏꯃꯨꯡ ꯃꯅꯨꯡꯒꯤ ꯊꯋꯥꯏꯁꯤꯡ ꯑꯃꯠꯇ ꯑꯋꯥꯐꯝꯗ ꯇꯥꯍꯜꯂꯣꯏ ꯍꯥꯏꯅ ꯊꯥꯖꯕ ꯑꯗꯨꯃꯗꯤ ꯍꯥꯟꯅꯅ ꯄꯤꯕꯤꯌꯨ꯫ ꯅꯋꯥꯍꯩ ꯇꯥꯕꯗꯤ ꯑꯃꯨꯛꯇꯕꯨ ꯄꯦꯟꯅ ꯅꯣꯛꯄꯨ ꯅꯣꯛꯈꯤꯒꯦꯗꯍꯦ꯫ ꯆꯪꯖꯕ ꯅꯣꯏꯅꯁꯨ ꯑꯗꯨꯛ ꯆꯥꯎꯅ ꯄꯪꯉꯥꯡ ꯉꯥꯡꯖꯕ꯫ ꯆꯥꯎꯅ ꯋꯥꯉꯥꯡ ꯀꯟꯖꯥꯎ ꯍꯨꯜꯂꯤꯕꯒꯤ ꯃꯔꯝꯁꯨ ꯑꯉꯝꯕꯅ ꯈꯪꯉꯝꯒꯅꯤ ꯍꯥꯏꯅ ꯈꯜꯂꯤ꯫ ꯑꯩꯈꯣꯏ ꯌꯥꯝꯖꯗ꯭ꯔꯕꯁꯨ ꯅꯈꯣꯏꯕꯨꯗꯤ ꯑꯍꯤꯡ ꯑꯁꯤꯃ ꯄꯥꯅꯕ ꯉꯝꯒꯅꯤ꯫ ꯅꯈꯣꯏꯒꯤ ꯐꯅ ꯑꯔꯣꯟꯕ ꯂꯥꯟꯃꯤ ꯀꯌꯥ ꯀꯣꯅꯨꯡꯗ ꯂꯩꯗꯨꯅꯁꯨ ꯅꯣꯡꯁꯤꯅ ꯉꯥꯟꯈ꯭ꯔꯕꯗꯤ ꯏꯅꯤꯡꯊꯧꯒꯤ ꯅꯥꯀꯣꯡ ꯌꯧꯗꯅꯤꯡꯉꯥꯏ ꯂꯩꯇꯦ꯫ ꯏꯅꯤꯡꯊꯧꯒꯤ ꯅꯥꯀꯣꯡ ꯌꯧꯈ꯭ꯔꯕꯗꯤ ꯅꯈꯣꯏꯅ ꯐꯅ ꯍꯣꯠꯅꯗꯨꯅꯁꯨ ꯂꯩꯕꯥꯛ ꯑꯁꯤ ꯂꯧꯁꯤꯟꯕ ꯉꯝꯂꯣꯏ ꯍꯥꯏꯕꯁꯦ ꯑꯩꯈꯣꯏꯁꯨ ꯈꯪꯉꯤ꯫ ꯑꯗꯨꯅ ꯑꯩꯈꯣꯏꯁꯨ ꯊꯋꯥꯏ ꯍꯤꯡꯖꯅꯕ ꯍꯣꯠꯅꯕꯗ ꯁꯥꯐꯕ ꯃꯥꯏꯀꯩ ꯌꯦꯡꯂꯛꯄꯅꯤꯅ ꯁꯥꯐꯕ ꯎꯄꯥꯏ ꯎꯗꯅ ꯀꯔꯝꯅ ꯅꯈꯣꯏꯗ ꯆꯪꯖꯒꯅꯤ? ꯆꯨꯝꯃꯤ, ꯃꯍꯥꯛꯅ ꯍꯥꯏꯔꯤꯕ ꯑꯁꯤ ꯆꯨꯝꯃꯤ꯫ ꯃꯈꯣꯏꯒꯤ ꯅꯤꯡꯊꯧ ꯑꯗꯨ ꯋꯥꯍꯩ ꯈꯣꯜꯂꯩ ꯈꯣꯟꯗꯥ ꯏꯪꯖ ꯇꯞꯆꯕꯒꯤ ꯋꯥꯇꯅꯤ꯫ ꯃꯤꯅ ꯃꯍꯥꯛꯁꯤ ꯍꯥꯏꯅꯕꯗ ꯑꯗꯨꯛꯀꯤ ꯃꯇꯤꯛ ꯃꯄꯥꯡꯒꯜ ꯀꯟꯕ, ꯁꯥꯗ ꯂꯥꯟꯗ ꯍꯩꯊꯣꯏꯕꯅꯦꯁꯨ ꯍꯥꯏꯅꯩꯗꯣ꯫ ꯑꯗꯨꯅꯗꯤ ꯃꯈꯣꯏꯅ ꯍꯥꯏꯔꯤꯕ ꯑꯁꯤ ꯃꯁꯤꯕꯨ ꯑꯣꯏꯅ ꯌꯥꯈꯤꯕꯅ ꯍꯦꯟꯅ ꯐꯔꯦ꯫ ꯐꯔꯦ, ꯅꯈꯣꯏꯅ ꯍꯥꯏꯕ ꯑꯗꯣ ꯑꯩꯈꯣꯏ ꯌꯥꯔꯒꯦ꯫ ꯑꯗꯨꯗꯤ ꯁꯅꯥꯊꯣꯡ ꯑꯁꯤꯕꯨ ꯍꯥꯡꯂꯨꯗꯅ꯫ ꯂꯥꯟꯃꯤꯁꯥ, ꯁꯅꯥꯊꯣꯡ ꯑꯗꯨ ꯍꯥꯡꯂꯨ, ꯊꯥꯡꯒꯠꯕꯠ ꯑꯗꯨꯁꯨ ꯊꯤꯡꯂꯅꯨ꯫ ꯑꯍꯣꯏ ꯑꯉꯝꯕ꯫ ꯑꯩ ꯂꯥꯟꯃꯤꯁꯥ, ꯁꯅꯥꯊꯣꯡ ꯑꯁꯤ ꯍꯥꯡꯂꯦ꯫ ꯍꯧꯖꯤꯛꯃꯛ ꯑꯩꯈꯣꯏ ꯃꯈꯣꯏꯒꯤ ꯀꯣꯅꯨꯡ ꯑꯁꯤꯒꯤ ꯃꯥꯏꯀꯩ ꯄꯥꯡꯂꯁꯦ꯫ ꯊꯧꯖꯤꯜꯂꯣ꯫ ꯑꯍꯣꯏ ꯑꯉꯝꯕ, ꯊꯧꯖꯤꯜꯂꯨ, ꯊꯧꯖꯤꯜꯂꯁꯤ꯫
ꯃꯇꯝ ꯑꯁꯤ ꯆꯤꯛꯊꯔꯛꯂꯦ ꯀꯅꯥꯁꯨ ꯂꯩꯇ꯭ꯔꯕꯅꯤꯅ ꯏꯊꯧ ꯄꯥꯡꯊꯣꯛꯄ ꯌꯥꯔꯦ ꯏꯅꯤꯡꯊꯧꯁꯨ ꯇꯨꯝꯂꯝꯂꯅꯤ ꯑꯩꯅ ꯉꯁꯥꯏꯅ ꯁꯦꯕꯥꯔꯤꯗ ꯆꯥꯅꯕꯗ ꯇꯨꯝꯅꯕ ꯍꯤꯗꯥꯛ ꯍꯥꯞꯆꯤꯜꯂꯨ ꯍꯥꯏꯈ꯭ꯔꯕꯅꯤ ꯑꯗꯨꯅ ꯏꯅꯤꯡꯊꯧ ꯑꯗꯨ ꯅꯤꯡꯉꯥꯏꯗꯅ ꯇꯨꯝꯂꯝꯂꯅꯤ ꯀꯥꯟꯅꯗꯦ ꯊꯥꯡ ꯁꯣꯔꯤ ꯑꯁꯤꯅ ꯍꯦꯛꯇ ꯊꯤꯜꯂꯒ ꯍꯥꯠꯄ ꯍꯥꯏꯕꯗꯨꯅꯤ ꯑꯁꯤ ꯈꯟꯅ ꯊꯣꯉꯥꯛꯄ ꯑꯗꯨ ꯇꯞꯅ ꯇꯞꯅ ꯃꯈꯣꯜ ꯊꯣꯛꯍꯟꯗꯅ ꯆꯪꯂꯛꯂꯒ ꯅꯤꯡꯊꯧꯒꯤ ꯀꯥꯡꯒꯜ ꯑꯗꯨꯕꯨ ꯐꯠ ꯂꯥꯎꯅ ꯍꯥꯏꯗꯣꯛꯂꯝꯃꯤ ꯑꯗꯨꯒ ꯉꯥꯏꯍꯥꯛ ꯃꯨꯟꯅ ꯌꯦꯡꯂꯒ ꯁꯤ ꯍꯣꯏꯗꯤ ꯁꯤꯔꯝꯂꯅꯤ ꯀꯅꯥꯅꯣ ꯉꯛꯁꯝꯁꯤꯗ ꯂꯥꯈꯠꯂꯤꯕꯁꯤ ꯅꯪꯒꯨꯝꯕꯅꯁꯨ ꯑꯩꯒꯤ ꯊꯋꯥꯏ ꯂꯧꯒꯤ ꯊꯧꯔꯥꯡꯖꯕ ꯁꯥꯕ 이야 ꯅꯪꯗꯤ ꯃꯇꯧ ꯀꯔꯝꯅ ꯀꯣꯅꯨꯡ ꯑꯁꯤꯗ ꯅꯤꯡꯊꯧ ꯑꯣꯏꯗꯨꯅ ꯂꯩꯔꯛꯂꯤꯕꯁꯦ ꯅꯈꯣꯏꯅ ꯈꯜꯂꯤꯕ ꯑꯁꯤꯕꯨ ꯄꯪꯆꯥ ꯆꯥ ꯄꯪꯇꯨꯝ ꯂꯩꯔꯝꯂꯅꯤ 시라 너코이다 칼리바스 너코이 뿜박이 콩탕 코딩 미치 있다나 여행마다 콩바 뿌릭 라인이 화이바스 너코이다 강다박거리 사래 ꯑꯁꯤ ꯍꯥꯏꯔꯒ ꯊꯣꯉꯥꯛꯄ ꯑꯗꯨꯒꯤ ꯃꯉꯛꯇꯨ ꯄꯤꯇ꯭ꯔꯤꯛ ꯂꯥꯎꯅ ꯂꯩꯊꯠꯂꯝꯃꯤ ꯑꯗꯨꯒ ꯂꯩꯃꯥꯏꯗ ꯏꯟꯊꯨꯔꯒ 미나이 멋자 미나이 오이드는 레이라바디 미나이기 리셋 찢게 하이다 뭐부 핫게 터랑잡아 사바 ꯑꯁꯨꯝꯅ ꯂꯩꯔꯤꯉꯩ ꯇꯟꯖꯥ ꯑꯁꯤꯗ ꯀꯣꯅꯨꯡ ꯄꯥꯟꯅꯕ ꯂꯥꯟꯃꯤꯒꯤ ꯂꯨꯆꯤꯡꯕ ꯁꯒꯣꯜ ꯃꯀꯣꯛ ꯑꯗꯨ ꯇꯍꯥ ꯄꯥꯈꯠꯅ ꯆꯦꯟꯁꯤꯜꯂꯛꯂ 이닝ꯊꯧꯗꯤ ꯁꯣꯛꯇꯦꯗꯅ ꯁꯣꯛꯇꯦ ꯃꯐꯝ ꯑꯁꯦ ꯑꯁꯤꯕꯨ ꯑꯃꯨꯛꯇ ꯍꯥꯟꯅ ꯃꯐꯝ ꯆꯥꯅ ꯂꯣꯏꯁꯤꯟꯈ꯭ꯔꯣ ꯍꯣꯏ 이닝ꯊꯧ ꯑꯗꯣ 이닝ꯊꯧ 에이 그래도래 와드부 마이킹 따모 ꯑꯁꯣꯝꯗ ꯌꯦꯛꯅꯕꯒꯤ ꯉꯝꯈꯩ ꯑꯣꯏꯔꯤꯕ ꯂꯥꯟꯕꯟꯗ ꯂꯩꯔꯤꯕ ꯂꯥꯟꯃꯤꯁꯤꯡ ꯑꯗꯨ ꯂꯥꯟꯃꯤ ꯊꯥꯔꯛꯂꯔꯣꯏ ꯈꯟꯅ ꯃꯈꯣꯏ ꯈꯔ ꯌꯦꯛꯅꯕꯗ ꯆꯪꯖꯈ꯭ꯔꯦ 거리 하이바 에이 오지몽 란기 토랑똥 란몽예 칼라우 에이 란미싱 셈사로 텔라브네 파가니 이닝ꯊꯧ 이야 락제이다 뚱링아이들 란싱부 사바 사라드나 컹 옛나바마 뜬나 시들리는 타르 이게 고추 탕창시 뭐 더욱더 야무도 꿰이를 칼라드나 레이럼 리바네 나 시지 뭐 학기 뭐 더욱 꽝로 하이락래 가라이 어이 쉐바리샤 어이 랑기 피용 셈사로 ꯂꯩꯕꯥꯛ ꯑꯁꯤꯒꯤ ꯃꯤꯌꯥꯝꯁꯤꯗꯤ ꯂꯥꯟ ꯂꯥꯛꯀꯅꯤ ꯍꯥꯏꯕꯗꯤ ꯃꯈꯣꯏꯗꯤ ꯈꯪꯖꯗꯕꯅꯤꯅ ꯀꯌꯥꯗ ꯅꯨꯡꯉꯥꯏꯅ ꯇꯨꯝꯂꯦꯟ ꯇꯨꯝꯈꯨꯝ ꯇꯥꯂꯤꯕ ꯑꯉꯥꯡꯕ ꯃꯈꯣꯏꯒꯤꯁꯦ ꯃꯑꯣꯡ ꯑꯃ ꯏꯇꯧ ꯇꯧꯅ ꯆꯤꯛꯏ ꯅꯅꯥꯏ ꯑꯩꯗꯤ ꯑꯦ ꯂꯥꯟꯃꯤ ꯅꯍꯥꯛ ꯀꯔꯤꯁꯨ ꯈꯜꯂꯨꯅꯨ ꯃꯈꯣꯏꯗꯤ ꯃꯍꯧꯁꯥꯅ ꯑꯁꯨꯝꯅ ꯆꯤꯛꯅ ꯂꯩꯒꯟꯕꯅꯤꯅꯦ ꯃꯤꯄꯥꯏꯔꯣ ꯑꯗꯨꯕꯨ ꯉꯥꯏꯈꯣ ꯇꯥꯔꯛꯂꯤꯕ ꯃꯈꯣꯜ ꯑꯁꯤ ꯁꯒꯣꯜ ꯀꯨꯗ꯭ꯔꯨꯞ ꯊꯥꯕꯒꯤ ꯃꯥꯜꯂꯤ ꯄꯥꯎ ꯑꯩ ꯀꯥꯡꯂꯝ ꯆꯦꯟꯕ ꯀꯩꯗꯧꯔꯦ ꯇꯥꯃꯣ ꯑꯉꯝꯕ ꯅꯤꯡꯊꯧ ꯄꯨꯔꯦꯜꯅ ꯃꯈꯣꯏꯒꯤ ꯂꯥꯟꯃꯤ ꯇꯦꯡꯒꯣꯜ ꯀꯌꯥ ꯄꯨꯗꯨꯅ ꯃꯥꯏꯀꯩ ꯑꯁꯣꯝꯗ ꯂꯥꯛꯍꯧꯔꯦ ꯃꯈꯣꯏꯗꯤ ꯀꯔꯝꯅ ꯑꯩꯈꯣꯏ ꯂꯥꯛꯀꯅꯤ ꯍꯥꯏꯕꯒꯤ ꯄꯥꯎ ꯈꯪꯂꯤꯕ ꯑꯉꯝꯕ ꯑꯩꯈꯣꯏꯒꯤ ꯏꯔꯛꯇ ꯃꯈꯣꯏꯒꯤꯁꯨ ꯑꯔꯣꯟꯕ ꯂꯥꯟꯃꯤ ꯌꯥꯎꯔꯕꯖꯥꯠꯂ ꯌꯥꯎꯔꯝꯂꯒꯅ ꯀꯔꯝꯅ ꯈꯟꯗꯣꯛꯄ ꯃꯗꯨ ꯈꯟꯗꯣꯛ ꯂꯩꯕꯒꯤ ꯃꯇꯝ ꯅꯠꯇ꯭ꯔꯦ ꯑꯗꯨꯅ ꯌꯥꯝꯅ ꯊꯨꯅ ꯑꯩꯈꯣꯏꯒꯤ ꯈꯪꯅꯕꯤ ꯀꯥꯡꯂꯣꯟ ꯑꯗꯣ ꯍꯧꯗꯣꯛꯎ ꯍꯣꯏ ꯑꯉꯝꯕ ꯂꯥꯟꯃꯤꯁꯥ ꯍꯧꯖꯤꯛꯃꯛ ꯂꯥꯟꯒꯤ ꯁꯥꯖꯦꯜ ꯀꯥꯡꯂꯣꯟ ꯄꯥꯡꯂꯣ 오하 오하
ꯑꯁꯤ ꯍꯥꯏꯅ ꯂꯥꯟꯃꯤꯁꯤꯡ ꯑꯗꯨ ꯃꯈꯣꯏꯒꯤ ꯈꯪꯅꯕꯤ ꯃꯑꯣꯡꯗ ꯆꯣꯡꯐꯟꯗꯅ ꯇꯧꯔꯒ ꯂꯦꯞꯂꯝꯃꯤ ꯑꯗꯨ ꯑꯔꯣꯟꯕ ꯂꯥꯟꯃꯤ ꯑꯣꯏꯅ ꯂꯩꯕ ꯑꯗꯨꯗꯤ ꯃꯗꯨꯒꯤ ꯀꯥꯡꯂꯣꯟ ꯑꯗꯨꯕꯨ ꯈꯪꯗꯕꯅ ꯇꯨꯃꯤꯟꯅ ꯆꯞ ꯂꯦꯞꯂꯒ ꯂꯩꯕ ꯑꯗꯨꯗ ꯂꯥꯟꯉꯝꯕꯅ ꯑꯣꯟꯁꯤꯜꯂꯒ ꯍꯩ ꯑꯆꯥꯟꯕ ꯃꯁꯤ ꯐꯥꯁꯤꯜꯂꯨ ꯍꯣꯏ ꯍꯦꯉꯝꯕ ꯑꯉꯝꯕ ꯅꯅꯥꯎꯗ ꯄꯤꯕꯤꯗꯧꯔꯤꯕ ꯇꯟꯗꯤ ꯑꯁꯤꯕꯨ ꯅꯅꯥꯎꯅ ꯀꯔꯤ ꯂꯥꯟꯈꯤꯕꯒꯤꯅꯣ ꯀꯔꯤ ꯅꯪꯒꯤ ꯅꯔꯥꯜ ꯍꯥꯏꯕ ꯅꯁꯛ ꯂꯣꯜꯂꯒ ꯌꯦꯛꯅꯕꯒꯤ ꯂꯝꯕꯤ ꯅꯪꯅ ꯑꯩꯈꯣꯏꯒꯤ ꯏꯔꯛꯇ ꯌꯥꯎꯔꯗꯨꯅ ꯂꯩꯔꯕꯗꯕꯨ ꯏꯈꯣꯡꯃꯛꯇꯗ ꯌꯨꯕ ꯇꯣꯝꯕꯨ ꯀꯌꯥꯝ ꯀꯨꯏꯅ ꯌꯨꯍꯟꯗꯨꯅ ꯊꯝꯒꯅꯤ ꯈꯪꯂꯛꯄ ꯃꯤꯀꯨꯞꯇ ꯆꯥꯊꯣꯛꯂꯒ ꯂꯪꯊꯣꯛꯄ ꯍꯥꯏꯕ ꯑꯁꯤꯗꯤ ꯃꯍꯧꯁꯥꯅꯤ ꯍꯩ ꯀꯅꯥ ꯂꯩ ꯃꯔꯤꯡꯖꯦꯜ ꯂꯩꯕ ꯑꯔꯣꯟꯕ ꯂꯥꯟꯃꯤ ꯑꯁꯤ ꯍꯧꯖꯤꯛꯃꯛ ꯃꯊ꯭ꯋꯥꯏ ꯑꯁꯤꯕꯨ ꯂꯧ ꯑꯉꯝꯕ ꯑꯩ ꯑꯁꯦꯡꯕꯗꯨ ꯍꯥꯏꯖꯒꯦ ꯑꯩꯒꯤ ꯊꯋꯥꯏꯁꯤꯗꯗꯤ ꯂꯧꯕꯤꯅꯤ ꯑꯩ ꯑꯁꯦꯡꯕꯗꯨꯕꯨ ꯍꯥꯏꯖꯒꯦ ꯍꯥꯏꯔꯣ ꯅꯆꯤꯟ ꯅꯌꯥ ꯌꯥꯡꯉꯨ ꯊꯨꯅ ꯍꯥꯏꯔꯣ ꯑꯩ ꯏꯆꯜ ꯑꯗꯨ ꯋꯥ ꯑꯗꯨ ꯍꯥꯏꯕ ꯂꯣꯏꯕ ꯅꯪꯗꯦ ꯂꯥꯟꯉꯝꯕꯅ ꯅꯥꯀꯜꯗ ꯁꯒꯣꯜ ꯇꯣꯡꯂꯤꯕ ꯃꯅꯥꯎ ꯑꯗꯨꯒꯤ ꯇꯨꯡꯗ ꯌꯥꯜꯂꯤꯕ ꯂꯤꯔꯨꯡ ꯇꯦꯟꯖꯩ ꯑꯃꯒ ꯂꯧꯔꯒ ꯈꯨꯂꯩ ꯊꯨꯅ ꯃꯈꯅꯥꯎ ꯑꯗꯨ ꯇꯝꯅ ꯀꯥꯞꯁꯤꯟꯈꯤꯔꯝꯃꯤ ꯌꯦꯛꯅꯕ ꯑꯃꯠꯇ ꯂꯦꯝꯅ ꯊꯥꯗꯕ ꯂꯥꯡꯉꯝꯕꯅꯤ ꯍꯥꯏꯕ ꯑꯁꯤ ꯃꯈꯣꯏꯅ ꯈꯪꯗꯕ ꯁꯥꯔꯤ ꯍꯩ ꯂꯥꯟꯃꯤꯁꯥ ꯍꯧꯖꯤꯛꯃꯛ ꯂꯥꯟꯊꯦꯡꯅꯅꯕ ꯁꯦꯝ ꯁꯥꯔꯣ ꯑꯩꯈꯣꯏꯒꯤ ꯂꯩꯕꯥꯛꯅ ꯖꯣꯏ ꯑꯩꯈꯣꯏꯒꯤ ꯂꯩꯕꯥꯛꯅ ꯖꯣꯏ 이닝ꯊꯧꯅ ꯂꯥꯟꯃꯨꯡꯗ ꯆꯪꯕ ꯍꯥꯏꯕꯁꯤꯃꯛ ꯌꯥꯝꯅ ꯈꯨꯗꯣꯡ ꯊꯤꯅꯤꯡꯉꯥꯏ ꯑꯣꯏꯒꯗ꯭ꯔꯥ ꯈꯟꯖꯩ ꯑꯗꯨꯅ ꯑꯆꯥꯟꯕ ꯅꯍꯥꯛꯅ ꯍꯥꯏꯔꯤꯕ ꯑꯗꯨ ꯌꯥꯝ ꯆꯨꯝꯃꯤ ꯑꯗꯨꯕꯨ ꯑꯩ ꯂꯥꯟ ꯑꯁꯤ ꯌꯥꯎꯗꯕꯗꯤ ꯌꯥꯗꯕꯅꯤ ꯁꯨꯝꯗꯧꯔꯁꯤ ꯑꯆꯥꯟꯕ ꯑꯩꯒꯤ ꯐꯤꯖꯣꯜ ꯑꯁꯤ ꯅꯪꯉꯣꯟꯗ ꯁꯦꯠꯆꯤꯜꯂꯁꯤ ꯅꯍꯥꯛꯀꯤ ꯑꯗꯨꯅ ꯑꯩ ꯑꯣꯏꯅ ꯁꯦꯠꯂꯒꯦ ꯃꯗꯨ ꯑꯣꯏꯔꯕꯗꯤ ꯃꯈꯣꯏꯅ ꯀꯔꯤꯃꯠꯇ ꯂꯤꯈꯨꯟ ꯑꯃꯠꯇ ꯊꯤꯕ ꯐꯪꯂꯔꯣꯏ 이닝ꯊꯧꯒꯤ ꯐꯤꯖꯣꯜ ꯑꯁꯤꯕꯨ ꯅꯅꯥꯏꯅ ꯁꯦꯠꯄ ꯍꯥꯏꯕꯁꯤꯕꯨ ꯃꯗꯨꯕꯨ ꯍꯦꯔꯥ ꯑꯗꯨꯒꯤ ꯀꯩꯁꯨ ꯊꯣꯏꯅ ꯈꯟꯒꯗꯕ ꯂꯩꯇꯦꯗ ꯅꯍꯥꯛꯅ ꯀꯔꯤꯁꯨ ꯀꯥꯏꯕ ꯅꯠꯇꯦ ꯑꯩꯅ ꯌꯥꯔꯒ ꯂꯣꯏ ꯑꯍꯣꯏ 이닝ꯊꯧ ꯑꯗꯨꯗꯤ ꯃꯨꯛꯁꯣꯡ ꯑꯁꯤꯗ ꯍꯦꯛꯇ ꯃꯐꯤ ꯃꯔꯣꯜ ꯍꯣꯡꯗꯣꯛꯅꯕ ꯂꯣꯏꯔꯕ ꯇꯨꯡꯗ ꯃꯥꯒꯤ ꯁꯒꯣꯜꯗ ꯇꯣꯡꯈꯠꯅꯗꯨꯅ ꯑꯆꯥꯟꯕ ꯍꯧꯖꯤꯛꯇꯒꯤꯗꯤ ꯃꯌꯥꯝ ꯃꯃꯥꯡ ꯑꯁꯤꯗꯗꯤ ꯅꯍꯥꯛꯅ ꯅꯤꯡꯊꯧ ꯑꯣꯏꯔꯕꯅꯤ ꯑꯗꯨꯅ ꯍꯧꯖꯤꯛꯃꯛ ꯂꯥꯟꯁꯪ ꯑꯣꯏꯔꯤꯕ ꯑꯗꯨꯗ ꯂꯥꯟꯃꯤ ꯈꯔꯒ ꯅꯍꯥꯛ ꯄꯣꯊꯥꯔꯨꯔꯣ ꯑꯩꯅ ꯂꯥꯟꯃꯤ ꯃꯌꯥꯝ ꯑꯁꯤꯒ ꯂꯣꯏꯅꯔꯗꯨꯅ ꯂꯥꯟꯁꯤꯡꯅꯔꯨꯔꯒꯦ ꯚꯥꯞ ꯇꯥꯔꯦꯀꯣ ꯑꯍꯣꯏ 이닝ꯊꯧ ꯑꯁꯤ ꯍꯥꯏꯅ ꯁꯒꯣꯜ ꯑꯗꯨ ꯃꯃꯥꯏ ꯂꯩꯔꯒ ꯂꯥꯟꯃꯤ ꯈꯔꯒ ꯂꯣꯏꯅꯅ ꯂꯥꯟꯁꯪ ꯑꯁꯣꯝꯗ ꯆꯠꯈꯤꯔꯝ ꯁꯥ ꯂꯥꯟꯃꯤꯁꯥ ꯈꯣꯡꯂꯩ ꯊꯨꯅ ꯊꯧꯖꯤꯜꯂꯣ ꯍꯩ ꯁꯥ ꯍꯦꯠ ꯁꯥ ꯌꯦꯛꯅꯕꯒꯤ ꯂꯥꯟꯃꯤꯁꯤꯡ ꯍꯥꯜꯂꯨꯔꯁꯦ 이리박 놈카이 ꯉꯥꯡꯅꯕ ꯌꯦꯛꯅꯕꯒꯤ ꯂꯥꯟꯃꯤ ꯇꯨꯝꯅ ꯍꯥꯜꯂꯁꯦ ꯁꯥ ꯁꯥ ꯍꯥꯜꯂꯁꯦ ꯑꯁꯨꯝꯅ ꯅꯥꯀꯜ ꯑꯅꯤꯃꯛꯀꯤ ꯂꯥꯟꯃꯤꯁꯤꯡ ꯑꯗꯨ ꯁꯦꯝ ꯁꯥꯗꯨꯅ ꯂꯥꯛꯅꯕꯅ ꯊꯦꯜ ꯃꯥꯟꯅꯕ ꯂꯧꯕꯨꯛ ꯑꯣꯏꯅ ꯇꯧꯕ ꯃꯥꯏꯀꯩ ꯈꯨꯗꯤꯡ ꯄꯥꯛꯅ ꯁꯟꯅ ꯂꯩꯔꯤꯕ ꯂꯝꯄꯥꯛ ꯑꯃꯗ ꯊꯦꯡꯅꯔꯝꯃꯤ ngasi langamba aigi itik itaw na utpagi matam oire angamba nangbu napunsida lanjang kayarak changjarak labagen hayase ai khoi gi leiba ki khwai digi na ha oina luchingba langamba adubu hallo luchingba singdagidi tahadan lanjang kaya sangladina ꯈ꯭ꯋꯥꯏꯗꯒꯤ ꯊꯧꯅꯥ ꯐꯕ ꯂꯥꯟꯃꯤꯅꯤ ꯑꯩꯍꯥꯛ ꯅꯪꯒꯤ ꯅꯇꯤꯛꯅ ꯊꯧꯅꯥ ꯑꯗꯨꯕꯨꯗꯤ ꯊꯥꯒꯠꯂꯤ
ꯑꯗꯨꯕꯨ ꯑꯩꯈꯣꯏꯒꯤ ꯂꯩꯕꯥꯛꯇ ꯂꯥꯟꯖꯪꯒꯅꯤ ꯈꯜꯂꯤꯕꯗꯨꯕꯨꯗꯤ ꯑꯉꯥꯡꯒꯤ ꯋꯥꯈꯜꯅꯤ ꯍꯥꯏꯕꯁꯤ ꯈꯪꯖꯗꯦꯅꯦ. ꯅꯈꯣꯏꯒꯤ ꯂꯩꯄꯥꯛꯀꯤ ꯅꯤꯡꯊꯧ ꯑꯗꯨꯗꯅꯤ ꯑꯩꯅ ꯀꯤꯔꯤꯕ. ꯑꯗꯨꯒ ꯑꯇꯩ ꯀꯅꯥꯗꯤ ꯑꯩꯅ ꯑꯀꯤꯕ ꯑꯃꯠꯇ ꯂꯩꯇꯦ. ꯑꯇꯩꯗꯤ ꯑꯀꯤꯕ ꯂꯩꯇꯕ. ꯑꯩ ꯋꯥꯊꯤ ꯋꯥꯔꯦꯝ ꯉꯥꯡꯅꯕꯒꯤ ꯃꯇꯝ ꯅꯠꯇ꯭ꯔꯦ. ꯅꯈꯨꯠꯇ ꯈꯨꯠꯂꯥꯏ ꯑꯗꯨꯕꯨ ꯆꯦꯅ ꯄꯥꯏꯔꯣ. ꯂꯥꯟꯁꯤꯡꯅꯔꯁꯤ. ꯃꯗꯨꯅꯤ ꯑꯩꯅ ꯄꯥꯝꯂꯤꯕꯁꯨ. ꯈꯨꯠꯂꯥꯏ ꯆꯦꯅ ꯄꯥꯏꯔꯣ. ꯂꯥꯟꯃꯤꯁꯥ, ꯂꯥꯟꯆꯪꯂꯁꯦ! ꯂꯥꯟꯃꯤꯁꯤꯡ, ꯅꯈꯨꯠꯇ ꯈꯨꯠꯂꯥꯏ ꯆꯦꯅ ꯄꯥꯏꯅꯔꯣ. ꯂꯥꯟꯖꯪꯂꯁꯦ! ꯌꯦꯡꯅꯕ ꯇꯝꯅ ꯍꯥꯠꯂꯒ ꯂꯩꯕꯥꯛ ꯃꯨꯜꯂꯒ ꯏꯔꯩꯕꯥꯛ ꯑꯣꯏꯍꯜꯂꯁꯦ. ꯏꯄꯥ ꯂꯩꯕꯥꯛꯅ ꯌꯥꯏꯐꯔꯦ. ꯍꯦ! ꯌꯥ! ꯑꯁꯤ ꯍꯥꯏꯅ ꯂꯥꯎ ꯈꯣꯡꯗꯨꯅ ꯂꯩꯕꯥꯛ ꯑꯅꯤꯒꯤ ꯂꯥꯟꯃꯤꯁꯤꯡ ꯑꯗꯨ ꯊꯥꯡꯒ ꯇꯥꯒ ꯇꯦꯟꯒ ꯌꯥꯅꯕ ꯀꯛꯅꯕꯗ ꯑꯃꯨꯛ ꯇꯩꯕ. ꯃꯈꯨꯠ ꯇꯠꯄ ꯌꯥꯎ, ꯃꯈꯣꯡ ꯇꯦꯛꯄ ꯌꯥꯎ, ꯃꯃꯤꯠꯇ ꯇꯦꯟꯅ ꯂꯦꯡꯕ ꯌꯥꯎ. ꯑꯃꯨꯛ ꯇꯩꯕ ꯂꯩꯃꯥꯏ ꯑꯗꯨ ꯏꯅ ꯂꯧꯈꯣꯡ ꯆꯦꯜꯂꯝꯃꯤ. ꯑꯗꯨꯝꯅ ꯑꯐꯪꯕ ꯀꯛꯄ ꯌꯥꯟꯕ ꯑꯗꯨꯗ ꯅꯥꯀꯜ ꯑꯅꯤꯒꯤ ꯂꯥꯟꯃꯤ ꯑꯌꯥꯝꯕ ꯑꯁꯣꯛ ꯑꯄꯟ ꯑꯁꯤ ꯑꯅꯥ ꯌꯥꯎꯕꯅ ꯂꯣꯏꯅ ꯋꯥꯅꯔꯛꯂꯝꯃꯤ. ꯑꯗꯨꯕꯨ ꯂꯨꯆꯤꯡꯕ ꯑꯣꯏꯔꯤꯕ ꯂꯥꯟꯉꯝꯕꯒ ꯄꯨꯔꯤꯛꯂꯥꯏꯒꯗꯤ ꯑꯋꯥꯕ ꯍꯥꯏꯕꯗꯨ ꯈꯪꯗ ꯑꯐꯪꯕ ꯌꯥꯟꯕ ꯀꯛꯄ ꯂꯦꯞꯇꯅ ꯑꯁꯨꯝ ꯇꯧꯔꯛꯄꯅ ꯀꯥꯏꯅ ꯊꯪꯗ ꯃꯃꯥꯡꯗ ꯀꯅꯥ ꯑꯃꯠꯇ ꯂꯩꯅꯔꯛꯇ꯭ꯔꯕꯗ ꯃꯈꯣꯏ ꯑꯅꯤ ꯂꯝꯕꯥꯅꯕ ꯇꯥꯔꯝꯃꯤ. ꯂꯥꯟꯉꯝꯕꯅ ꯎꯁꯤꯠꯇꯅ ꯑꯍꯜ ꯅꯪꯁꯨ ꯐꯅꯗꯤ ꯑꯍꯜ ꯑꯣꯏꯔꯦ ꯍꯥꯏꯕꯕꯨ ꯀꯟꯗꯤ ꯀꯜꯂꯤꯅꯤ. ꯑꯩꯗꯤ ꯅꯈꯣꯏꯒꯤ ꯅꯤꯡꯊꯧ ꯑꯗꯨꯗ ꯀꯟꯕ꯭ꯔꯥ ꯍꯥꯏꯗꯨꯅ ꯈꯜꯂꯨꯕꯅꯤ. ꯅꯪꯁꯨ ꯑꯗꯨꯛꯀꯤ ꯃꯇꯤꯛ ꯅꯇꯤꯛꯅ ꯊꯧꯅ ꯍꯩꯊꯣꯏ ꯁꯤꯡꯊꯣꯏꯕꯗꯤ ꯅꯤꯡꯊꯧ ꯑꯗꯨꯗꯒꯤ ꯇꯥꯗꯦꯅꯦꯀꯣ. ꯅꯠꯇꯦ, ꯑꯗꯨꯛ ꯌꯥꯝꯅ ꯍꯩꯊꯣꯏ ꯁꯤꯡꯊꯣꯏꯔꯕ ꯅꯍꯥꯛꯅ ꯀꯔꯤꯒꯤ ꯅꯤꯡꯊꯧꯒꯤ ꯃꯤꯅꯥꯏ ꯑꯣꯏꯅ ꯂꯩꯔꯤꯕꯅꯣ? ꯑꯣꯏ, ꯂꯩꯕꯥꯛ ꯑꯁꯤꯒꯤ ꯅꯤꯡꯊꯧ ꯑꯣꯏꯕ ꯌꯥꯗ꯭ꯔꯣ? ꯑꯉꯝꯕ, ꯑꯩꯉꯣꯟꯗ ꯁꯅꯥ ꯃꯤꯠꯌꯦꯡ ꯑꯃꯨꯛꯀ ꯃꯨꯟꯅ ꯇꯥꯎꯅꯦ. ꯑꯗꯨꯒ ꯑꯩꯁꯦ ꯀꯅꯥ ꯃꯥꯟꯒꯦ ꯍꯥꯏꯕꯗꯣ ꯌꯦꯡꯉꯨ. ꯍꯣꯏ, ꯅꯪ ꯃꯨꯟꯅ ꯌꯦꯡꯂꯒ ꯍꯥꯏꯔꯛꯎꯅꯦ. ꯅꯪ ꯅꯤꯡꯊꯧ ꯄꯨꯔꯤꯛꯂꯥꯏ. ꯃꯥꯅꯤ, ꯑꯩ ꯄꯨꯔꯤꯛꯂꯥꯏꯅꯤ. ꯂꯥꯟꯉꯝꯕ, ꯃꯃꯥꯡꯗ ꯂꯦꯞꯂꯔꯤꯕ ꯇꯝꯕ ꯑꯣꯏꯕ ꯑꯗꯨ ꯄꯨꯔꯤꯛꯂꯥꯏꯅꯤ ꯍꯥꯏꯕ ꯈꯪꯂꯛꯄꯗ ꯋꯥ ꯍꯥꯏꯗ ꯈꯣꯡꯐꯝ ꯍꯟꯗꯨꯅ ꯆꯦꯟꯒꯦ ꯇꯧꯔꯝꯃꯤ. ꯃꯗꯨ ꯎꯕꯗ ꯄꯨꯔꯤꯛꯂꯥꯏꯅ ꯈꯣꯡꯂꯩ ꯊꯨꯅ ꯊꯥꯡ ꯑꯗꯨꯕꯨ ꯂꯥꯟꯉꯝꯕꯒꯤ ꯃꯃꯥꯡꯗ ꯂꯪꯁꯤꯟꯗꯨꯅ, ꯑꯉꯥꯡ ꯄꯦꯠꯇꯋꯥ, ꯆꯦꯜꯂꯁꯨ ꯍꯤꯡꯂꯔꯣꯏ ꯍꯥꯏꯕ ꯈꯪꯖꯧ. ꯑꯩ ꯑꯁꯤ ꯍꯥꯏꯅ ꯃꯈꯥ ꯇꯥꯕ ꯉꯝꯗ ꯀꯤꯔꯨꯞ ꯌꯦꯡꯗꯨꯅ ꯂꯩꯔꯤ. ꯃꯇꯧꯗꯨꯗ ꯄꯨꯔꯤꯛꯂꯥꯏꯁꯨ ꯃꯁꯥ ꯀꯣꯝꯊꯣꯛꯅ ꯉꯁꯥꯏꯗ ꯋꯥꯉꯥꯡ ꯀꯝꯖꯥꯎ ꯍꯨꯟꯈꯤꯕ ꯑꯗꯨ ꯊꯧꯅꯥ ꯂꯤꯡꯖꯦꯜ ꯑꯗꯨꯕꯨ ꯀꯗꯥꯏꯗ ꯃꯥꯡꯈ꯭ꯔꯕꯒꯦ? ꯑꯩ ꯅꯍꯥꯛꯄꯨ ꯅꯤꯡꯊꯧꯅꯤ ꯍꯥꯏꯕ? ꯑꯣ, ꯐꯤꯖꯣꯜ ꯑꯁꯤꯗ ꯑꯩꯁꯤ ꯅꯤꯡꯊꯧꯅꯤ ꯍꯥꯏꯕ ꯈꯪꯂꯨꯗ꯭ꯔꯦ. ꯁꯤ ꯅꯠꯇ꯭ꯔꯣ? ꯑꯧ. ꯑꯗꯨꯕꯨ ꯀꯔꯤꯁꯨ ꯈꯜꯂꯨꯅꯨ. ꯈꯪꯂꯛꯄ ꯃꯤꯀꯨꯞ ꯑꯁꯤꯗꯗꯤ ꯄꯨꯔꯤꯛꯂꯥꯏ ꯃꯃꯥꯏꯗꯨ ꯐꯠ ꯂꯩꯊꯣꯛꯄꯗ ꯁꯒꯣꯜ ꯃꯀꯣꯛ ꯑꯗꯨ ꯀꯤꯅ ꯃꯉꯣꯟꯗ ꯌꯦꯡꯗꯨꯅ ꯂꯦꯞꯂꯤꯕ ꯑꯗꯨꯗ ꯁꯥꯎꯅ ꯃꯃꯤꯠ ꯑꯗꯨ ꯏꯃꯨꯛ ꯉꯥꯡꯅ, ꯅꯪꯃꯛꯅꯁꯨ 이닝토 나나이 우빠이 레이따바니 이닝타오 방바 나하쿠 소이드나 라카니 하이바 ꯑꯩꯈꯣꯏꯒꯤ ꯏꯅꯤꯡꯊꯧꯅ ꯈꯪꯕꯅ ꯅꯪ ꯂꯥꯛꯅꯅꯕ ꯁꯤꯟꯕ ꯂꯥꯂꯣꯡꯅꯤ ꯍꯥꯏꯕꯁꯤꯗꯤ ꯑꯄꯪꯕꯅ ꯍꯛꯅꯗꯤ ꯀꯗꯥꯏꯗꯒꯤ ꯈꯪꯂꯅꯤ? ꯅꯪꯗꯗꯤ ꯍꯥꯠꯂꯝ. ꯇꯨꯃꯤꯟꯅ ꯂꯩꯌꯣ! ꯑꯁꯤ ꯍꯥꯏꯔꯒ ꯄꯨꯔꯤꯛꯂꯥꯏꯒꯤ ꯃꯊꯕꯥꯛ ꯐꯥꯎꯕ ꯐꯥꯎꯔꯦꯡ ꯂꯦꯡꯗꯨꯅ ꯅꯤꯡꯊꯧ ꯄꯨꯔꯤꯛꯂꯥꯏꯕꯨ ꯂꯥꯟꯉꯝꯕꯅ ꯃꯤꯀꯨꯞ ꯑꯗꯨꯗ ꯍꯥꯠꯇꯣꯛꯈꯤꯔꯝꯃꯤ.
ꯑꯗꯨꯒ ꯑꯀꯣꯏꯕꯗ ꯂꯩꯔꯤꯕ ꯅꯤꯡꯊꯧ ꯄꯨꯔꯤꯛ ꯂꯥꯏꯒꯤ ꯂꯥꯟꯃꯤꯁꯤꯡꯗ ꯑꯣꯟꯁꯤꯜꯂꯒ ꯅꯈꯣꯏꯒꯤ ꯅꯤꯡꯊꯧ ꯑꯁꯤ ꯑꯩꯅ ꯍꯥꯠꯂꯦ ꯇꯨ ꯎꯔꯦꯗꯅ ꯑꯩꯈꯣꯏꯒꯤ ꯂꯥꯟꯃꯤꯁꯤꯡ ꯏꯅꯤꯡꯊꯧ ꯁꯤꯔꯦ ꯆꯦꯜꯂꯣ ꯊꯋꯥꯏ ꯍꯤꯡꯅꯕ ꯆꯦꯜꯂꯣ ꯍꯥꯏ ꯉꯥꯏꯈꯣ ꯆꯦꯟꯈꯤꯅꯨꯅꯦ ꯍꯣꯏ ꯑꯆꯥꯟꯕ ꯆꯦꯟꯖꯈ꯭ꯔꯁꯅꯨ ꯃꯈꯣꯏꯁꯤꯡ ꯑꯗꯨꯗꯤ ꯊꯣꯏꯅ ꯀꯥꯟꯅꯕ ꯂꯩꯇꯦ ꯃꯗꯨꯒꯤ ꯁꯔꯨꯛ ꯍꯧꯖꯤꯛ ꯀꯥꯡꯂꯝ ꯆꯦꯟꯕ ꯊꯥꯗꯨꯅ ꯂꯥꯟ ꯊꯣꯏꯕꯒꯤ ꯅꯨꯡꯉꯥꯏꯔꯕ ꯄꯥꯎ ꯑꯁꯦ ꯏꯅꯤꯡꯊꯧꯗ ꯇꯝꯂꯨꯆꯣ ꯆꯠꯂꯣ ꯐꯒꯅꯤ ꯑꯉꯝꯕ ꯂꯩ ꯃꯔꯦꯝꯒꯤ ꯃꯆꯥ ꯏꯕꯨꯡ ꯑꯗꯣ ꯀꯔꯥꯏ ꯆꯠꯈ꯭ꯔꯦ ꯊꯤꯌꯨ ꯃꯃꯥ ꯃꯆꯥꯗꯨ ꯅꯟꯊꯣꯛꯍꯟꯕ ꯌꯥꯕ ꯅꯠꯇꯦ ꯍꯣꯏ ꯑꯉꯝꯕ ꯍꯩ ꯅꯈꯣꯏ ꯈꯔ ꯑꯁꯣꯝꯗ ꯊꯤꯌꯨ ꯑꯩꯈꯣꯏ ꯈꯔ ꯑꯃꯅ ꯑꯁꯣꯝꯗ ꯊꯤꯔꯁꯤꯀꯣ ꯍꯩ ꯅꯈꯣꯏ ꯊꯨꯅꯃꯨꯛ ꯆꯠꯂꯣ ꯍꯣꯏ ꯁꯣꯝꯗ ꯌꯦꯡꯁꯤ ꯑꯉꯝꯕ ꯃꯃꯥ ꯃꯆꯥ ꯑꯗꯨꯗꯤ ꯀꯣꯅꯨꯡ ꯑꯁꯤꯗ ꯂꯩꯇꯤꯌꯦ ꯅꯣꯏꯕꯨ ꯀꯣꯅꯨꯡꯒꯤ ꯑꯀꯣꯏꯕꯁꯤ ꯂꯣꯏꯅ ꯀꯣꯏꯅ ꯌꯦꯡꯂꯕꯣ ꯑꯍꯣꯏ ꯑꯉꯝꯕ ꯑꯩꯈꯣꯏꯅ ꯌꯦꯡꯗꯕ ꯃꯐꯝ ꯑꯃꯠꯇ ꯂꯩꯇ꯭ꯔꯦ ꯁꯣꯏꯗꯅ ꯆꯦꯜꯂꯝꯃꯅꯤ ꯑꯉꯝꯕ ꯑꯉꯝꯕ ꯑꯁꯣꯝꯗ ꯑꯔꯣꯟꯕ ꯂꯝꯕꯤ ꯑꯃ ꯂꯩꯔꯝꯃꯦ ꯀꯔꯥꯏꯅꯣ ꯃꯁꯤ ꯂꯤꯈꯨꯟ ꯊꯤꯔꯒ ꯊꯣꯛꯐꯝ ꯂꯝꯕꯤ ꯊꯠꯇꯨꯅ ꯃꯃꯥ ꯃꯆꯥ ꯑꯅꯤꯃꯛ ꯑꯃꯠꯇ ꯂꯦꯝꯅ ꯊꯥꯕ ꯌꯥꯕ ꯅꯠꯇꯦ ꯑꯍꯣꯏ ꯑꯉꯝꯕ 이마기 이붕어 아빅 나와 이행어이 서룽시 헥 란톡버가 까리군바 이마나 팟다능다 야우라바디 낭세 이마부 한나 옌람다 아왕빵나 아두막 젠코 아두가네 이마 ꯑꯗꯨꯝꯅ ꯍꯥꯏꯒꯅꯨ ꯏꯃꯥ ꯌꯥꯎꯗꯅ ꯅꯋꯥ ꯄꯤꯈꯥꯛ ꯑꯩꯅ 이동 ꯀꯔꯝ ꯇꯥꯏꯕꯪ ꯄꯥꯜꯁꯤꯗ ꯉꯧꯒꯗꯧꯔꯤꯕꯅ ꯏꯃꯥ 이마기 이붕어 이마나 하이리바세 담방감다바기네 ꯌꯦꯡꯉꯣꯏ ꯏꯃꯥꯅ ꯍꯤꯡꯂꯕꯗꯤ ꯏꯆꯥꯒꯤꯗꯃꯛ ꯍꯩꯅꯥ ꯈꯣꯡꯊꯥꯡ ꯆꯤꯡꯒꯅꯤ ꯑꯗꯨꯃꯛꯄꯨꯅꯦ ꯌꯦꯛꯅꯕꯅ ꯃꯥꯏꯀꯩ ꯃꯔꯤꯃꯛ ꯂꯥꯡꯒꯣꯏ ꯆꯟꯁꯤꯜꯂꯛꯂꯕ ꯑꯁꯤꯗꯗꯤ ꯏꯃꯥ ꯏꯆꯥ ꯄꯨꯟꯅ ꯆꯠꯃꯤꯟꯅꯔꯕꯗꯤ ꯅꯥꯟꯊꯣꯛꯄ ꯉꯝꯒꯅꯤ ꯊꯥꯖꯗꯦ ꯑꯗꯨꯅ ꯏꯃꯥꯒꯤ ꯄꯥꯔꯤ ꯅꯪꯅꯦ ꯏꯃꯥꯅ ꯍꯥꯏꯕ ꯏꯜꯂꯨꯀꯣ 이마 ꯅꯆꯥ 이마ꯅ ꯇꯥꯛꯄꯤꯕ ꯅꯋꯥꯏ ꯈꯨꯗꯤꯡꯃꯛ ꯑꯃꯠꯇ ꯍꯤꯛꯇꯣꯛꯆꯔꯣꯏ ꯁꯨꯔꯨꯡꯒꯤ ꯃꯊꯣꯡ ꯑꯁꯤꯁꯨ ꯌꯧꯁꯤꯜꯂꯛꯂꯦ ꯑꯁꯤ ꯍꯦꯛ ꯍꯥꯡꯕꯒ ꯏꯃꯥꯅ ꯈꯔꯝꯗ ꯆꯠꯈꯤꯒꯦ ꯅꯪꯅ ꯑꯋꯥꯡ ꯄꯥꯡꯅ ꯆꯦꯟꯈꯣ ꯑꯗꯨꯒꯅꯦ ꯑꯁꯨꯝ ꯆꯦꯜꯂꯕ ꯇꯨꯡꯗ ꯃꯤ ꯇꯥꯕ ꯈꯨꯜ ꯑꯃ ꯊꯦꯡꯅꯒꯅꯤ ꯈꯨꯟꯗꯨꯗ ꯍꯦꯟꯕꯨꯡ ꯃꯥꯏꯕꯒꯤ ꯅꯨꯄꯤ ꯍꯥꯏꯅ ꯍꯪꯉꯨ ꯃꯈꯣꯏꯅ ꯅꯪꯒꯤ ꯂꯝꯕꯤ ꯁꯣꯏꯗꯅ ꯆꯤꯡꯒꯅꯤ ꯂꯥꯛꯑꯣ ꯑꯗꯣ ꯏꯃꯥ ꯏꯆꯥꯕꯨ ꯀꯥꯏꯗ ꯊꯦꯡꯅꯅꯤ ꯊꯦꯡꯅꯗꯧꯕ ꯂꯟꯊꯨꯡꯐꯝ ꯑꯗꯨꯗꯗꯤ ꯍꯥꯏꯕꯤꯔꯝꯃꯣ ꯏꯃꯥ ꯂꯝꯂꯦꯟ ꯑꯣꯛꯂꯦꯟ ꯈꯣꯛ ꯑꯣꯛꯄꯤꯅ ꯑꯣꯛꯂꯦꯟ ꯈꯥꯏꯕ ꯀꯥꯏꯅ ꯆꯩꯔꯣꯜ ꯁꯛꯄ ꯂꯝꯂꯦꯟ ꯑꯗꯨꯗ ꯏꯃꯥꯅ ꯏꯆꯥꯕꯨ ꯉꯥꯏꯔꯝꯒꯦ 이마 너차 소이드나 이마기 낙들락자게 이마나수 이자부 소이드나 ngairamge ꯑꯁꯤ ꯍꯥꯏꯅ ꯃꯤꯠꯂꯨꯗ ꯄꯤꯔꯥꯡ ꯏꯍꯧꯔꯝꯃꯤ ꯇꯁꯦꯡꯅ ꯃꯍꯥꯛ ꯁꯤꯔꯅꯤ ꯍꯤꯡꯂꯔꯣꯏ ꯈꯪꯂꯕꯁꯨ ꯋꯥꯐꯝ ꯑꯗꯨꯕꯨ ꯃꯆꯥꯗ ꯍꯥꯏꯕ ꯉꯝꯗꯕꯅ ꯃꯤꯠꯂꯨꯗ ꯄꯤꯔꯥꯡ ꯏꯍꯧꯕ ꯅꯠꯇꯅ ꯀꯔꯤꯁꯨ ꯍꯥꯏꯖꯕ ꯉꯝꯗꯕꯅꯤ imagi pari chaudriba nawa apika surung asigi mathong yore asi hanglaga ima ijagi lamkhai oirasi ꯑꯁꯤ ꯍꯥꯏꯅ ꯃꯤꯠꯂꯨꯗ ꯄꯤꯔꯥ ꯏꯍꯧꯅ ꯃꯃꯥ ꯃꯆꯥꯗꯨ ꯁꯨꯔꯨꯡꯒꯤ ꯃꯊꯣꯡ ꯑꯗꯨꯕꯨ ꯍꯥꯡꯗꯨꯅ ꯃꯥꯒꯤ ꯂꯝꯕꯤꯗ ꯃꯊꯣꯡ ꯈꯪꯗ ꯆꯦꯟꯕ ꯍꯧꯅꯔꯝꯃꯤ ꯇꯥꯟꯖꯥ ꯑꯗꯨꯗ ꯊꯣꯉꯥꯛꯄꯅ ꯊꯥꯔꯛꯄ ꯑꯔꯣꯟꯕ ꯂꯥꯟꯃꯤ ꯈꯔꯅ ꯃꯊꯣꯡ ꯑꯗꯨꯒꯤ ꯃꯅꯥꯛ ꯌꯧꯁꯤꯜꯂꯛꯄꯗ ꯃꯃꯥ ꯑꯣꯏꯕꯤ ꯑꯗꯨꯅ ꯆꯦꯟꯈꯤꯕ ꯑꯗꯨꯕꯨ ꯎꯔꯗꯨꯅ ꯂꯩ ꯃꯔꯦꯝꯕꯤꯗꯨꯗꯤ ꯑꯥꯗ ꯆꯦꯟꯈ꯭ꯔꯦ ꯇꯨ ꯑꯥꯎ ꯃꯆꯥꯗꯨꯁꯨ ꯌꯥꯎꯔꯝꯂꯅꯤꯅꯦ ꯏꯇꯥꯎ ꯂꯥꯛꯑꯣ ꯇꯥꯟꯅꯔꯨꯔꯁꯤ ꯂꯥꯛꯑꯣ ꯃꯌꯥꯝ ꯑꯁꯣꯝꯗ ꯑꯣꯏꯅ ꯇꯥꯟꯅꯔꯁꯦ ꯑꯁꯣꯝꯗ ꯂꯥꯛꯑꯣ ꯃꯌꯥꯝ ꯑꯁꯤ ꯍꯥꯏꯅ ꯑꯔꯣꯟꯕ ꯂꯥꯟꯃꯤ ꯃꯌꯥꯝ ꯑꯗꯨ ꯂꯩ ꯃꯔꯦꯝꯕꯤ ꯁꯦꯡꯒꯣꯏ ꯔꯦꯝꯕꯤꯒꯤ ꯃꯇꯨꯡ ꯂꯣꯏꯅ ꯏꯟꯅꯈꯤꯔꯝꯃꯤ ꯁꯣꯝꯗꯅ ꯃꯖꯥ ꯏꯕꯨꯡ ꯁꯤꯂꯣꯏ ꯉꯝꯕ ꯑꯗꯨ ꯑꯍꯤꯡꯒꯤ ꯃꯇꯝ ꯑꯗꯨꯗ ꯑꯁꯨꯝ ꯆꯦꯜꯂꯛꯄꯗ ꯋꯥꯔꯗꯨꯅ ꯑꯁꯨꯝ ꯆꯦꯜꯂꯝꯕꯗꯒꯤ ꯁꯣꯔ ꯊꯕꯦꯠ ꯍꯣꯜꯂꯒ
ꯑꯁꯤ ꯌꯧꯔꯗꯤ ꯃꯣꯏꯁꯨ ꯇꯥꯟꯅꯕ ꯐꯪꯂꯔꯣꯏ ꯎꯈꯥꯁꯤꯗ ꯆꯪꯁꯤꯜꯂꯒ ꯉꯥꯏꯍꯥꯛꯇ ꯄꯣꯊꯥꯒꯦ ꯅꯣꯏ ꯑꯗꯨꯝ ꯀꯌꯥꯃꯅ ꯇꯥꯟꯅꯕ ꯑꯗꯨꯕꯨ ꯃꯃꯥꯁꯨ ꯑꯉꯥꯡꯁꯨ ꯑꯃꯠꯇ ꯐꯪꯅꯕ ꯇꯥꯟꯅꯕ ꯉꯝꯗꯕ ꯅꯊꯤꯕꯣꯡꯅ ꯕꯣꯔꯥ ꯕꯣꯔꯥ ꯆꯥꯔꯤꯕ ꯀꯥꯟꯅꯗꯕ ꯃꯌꯥꯝꯁꯤꯗꯤ ꯑꯉꯝꯕ ꯑꯩꯈꯣꯏꯗꯤ ꯃꯃꯥꯅ ꯆꯦꯟꯕ ꯑꯗꯨꯗ ꯃꯆꯥꯁꯨ ꯌꯥꯎꯅ ꯆꯦꯜꯂꯝꯒꯗ꯭ꯔꯥꯗꯅ ꯈꯟꯖꯔꯨꯕꯅꯤ ꯑꯗꯨꯒꯗꯤ ꯑꯗꯨ ꯃꯃꯥꯗꯨ ꯑꯣꯏꯔꯁꯨ ꯐꯔꯛꯄ ꯌꯥꯗ꯭ꯔꯕ ꯍꯥꯏꯕꯅꯤ ꯃꯃꯥꯗꯨꯗꯤ ꯀꯗꯥꯏ ꯍꯥ ꯑꯉꯝꯕ ꯃꯃꯥ ꯑꯗꯨꯗꯤ ꯆꯤꯡꯃꯥꯏꯗ ꯆꯣꯡꯊꯈ꯭ꯔꯦ ꯌꯥꯔꯦ ꯊꯣꯛꯈ꯭ꯔꯦ ꯑꯗꯨꯕꯨ ꯑꯉꯝꯕꯅ ꯍꯪꯂꯛꯂꯒ ꯀꯔꯤꯅꯣꯕ ꯑꯩꯅ ꯈꯨꯝꯒꯗꯧꯔꯤꯕꯁꯤ ꯅꯣꯏ ꯍꯥꯏꯁꯤꯅꯤ ꯊꯣꯛꯈ꯭ꯔꯣ ꯍꯥꯏꯗꯤ ꯊꯣꯛꯈ꯭ꯔꯣ ꯑꯄꯥꯏ ꯄꯣꯠ ꯑꯃꯅ ꯊꯣꯛꯂꯛꯇ꯭ꯔꯤꯉꯩꯗꯀꯣ ꯊꯣꯛꯈ꯭ꯔꯣ ꯍꯣꯏ ꯑꯉꯝꯕ ꯑꯩ ꯉꯥꯏꯈꯣ ꯃꯃꯥ ꯃꯆꯥꯗꯨ ꯇꯥꯟꯅꯕ ꯐꯪꯗ꯭ꯔꯦ ꯍꯥꯏꯅ ꯇꯣꯛꯊꯣꯛꯄ ꯌꯥꯗꯦ ꯃꯤ ꯊꯥꯗꯣꯛꯇꯨꯅ ꯀꯣꯏꯊꯤ ꯊꯤꯌꯨ ꯊꯤꯕ ꯂꯦꯞꯄ ꯌꯥꯗꯦ ꯍꯥꯏꯁꯤꯅꯤꯀꯣ ꯍꯣꯏ ꯑꯉꯝꯕ ꯃꯔꯤꯛ ꯆꯨꯝꯕ ꯄꯥꯎꯈꯨꯝ ꯑꯃꯗꯤ ꯄꯤꯅꯕ ꯁꯦꯝ ꯁꯥꯍꯧꯗꯕ ꯌꯥꯗꯦ ꯆꯦꯛꯁꯤꯟꯗꯦ ꯍꯥꯏꯕꯁꯤ ꯈꯪꯍꯜꯂꯨꯕ ꯌꯥꯕ ꯅꯠꯇꯦ ꯍꯦꯛ ꯈꯪꯈꯤꯕꯗ ꯑꯉꯝꯕꯅ ꯂꯦꯝꯅ ꯇꯣꯛꯀꯗꯕꯁꯨ ꯅꯠꯇꯦ ꯀꯔꯤ ꯇꯧꯕ ꯌꯥꯏ ꯂꯥꯟꯃꯤꯁꯤꯡ ꯂꯣꯟꯅ ꯋꯥꯔꯤ ꯁꯥꯕ ꯑꯗꯨ ꯂꯩꯃꯔꯦꯝꯃꯤ ꯁꯦꯡꯒꯣꯏꯔꯦꯝꯃꯤꯅ ꯂꯣꯟꯅ ꯇꯥꯊꯣꯛꯈ꯭ꯔꯦ ꯍꯥꯏꯅ ꯀꯣꯛ ꯍꯥꯏꯖꯤꯟꯕ ꯍꯥꯏꯕꯗꯨꯅꯤ ꯃꯊꯪꯒꯤ ꯑꯌꯨꯛꯇ ꯂꯥꯡꯐꯩ ꯆꯠꯄ ꯅꯨꯄꯥ ꯑꯃꯅ ꯎꯈꯣꯡ ꯑꯃꯗ ꯉꯥꯗꯨꯅ ꯇꯨꯝꯂꯤꯕ ꯑꯉꯥꯡ ꯑꯗꯨꯕꯨ ꯎꯔꯛꯂꯝꯃꯤ ꯏꯆꯦ ꯑꯉꯥꯡꯁꯤꯗꯤ ꯏꯁꯤꯁꯤꯅ ꯇꯨꯝꯂꯤꯗꯅ 이붕어 ꯅꯪꯕꯨ ꯇꯥꯕ꯭ꯔꯣ 이붕어 ꯑꯩꯕꯨ ꯍꯥꯠꯄꯤꯒꯅꯨ ꯑꯩꯕꯨ ꯍꯥꯠꯄꯤꯒꯅꯨ 이씨 ꯈꯨꯔꯥꯅ ꯀꯔꯤꯁꯨ ꯇꯧꯔꯣꯏꯅꯤ ꯅꯪꯕꯣ ꯁꯦ ꯅꯍꯥꯛꯄꯨ ꯃꯁꯤꯗ ꯃꯇꯧ ꯀꯔꯝꯅ ꯂꯩꯔꯝꯂꯤꯕꯅꯣ ꯅꯠꯇꯦ ꯅꯪꯕꯨ ꯌꯨꯝꯒ ꯈꯠꯅ ꯆꯩꯅꯕꯒ ꯌꯥꯎꯕ꯭ꯔꯣ ꯃꯖꯥ ꯏꯕꯨꯡꯉꯣ ꯁꯦꯜꯋꯥꯏ ꯉꯝꯕ ꯑꯗꯨ ꯃꯍꯥꯛꯀꯤ ꯑꯁꯦꯡꯕ ꯃꯁꯛ ꯇꯥꯛꯂꯨꯔꯕꯗꯤ ꯃꯥꯕꯨ ꯍꯥꯠꯄꯤꯈꯤꯕ ꯇꯥꯔꯦ ꯈꯟꯅ ꯑꯁꯦꯡꯕ ꯑꯗꯨ ꯂꯣꯠꯁꯤꯜꯂꯒ ꯀꯤꯊꯤ ꯀꯤꯔꯨꯝ ꯇꯧꯅ ꯈꯨꯔꯥ ꯏꯃꯥꯇꯣꯟꯅ ꯑꯩꯕꯨ ꯌꯨꯝꯗ ꯆꯪꯂꯛꯄ ꯌꯥꯔꯣꯏ ꯍꯥꯏꯕꯗꯒꯤ ꯍꯩꯃꯥ ꯃꯣꯏꯁꯨ ꯑꯗꯨꯃꯛꯇꯤ ꯐꯠꯃꯟꯗꯦꯗꯅ ꯑꯗꯨ ꯅꯪꯕꯨ ꯅꯍꯥꯛꯀꯤ ꯌꯨꯝꯒꯤ ꯂꯝꯕꯤꯗꯤ ꯈꯪꯂꯤꯕꯣ ꯅꯨꯃꯤꯗꯥꯡ ꯃꯥꯏꯀꯩ ꯈꯪꯗꯅ ꯆꯦꯜꯂꯛꯄꯗ ꯑꯁꯤ ꯌꯧꯔꯛꯄꯅꯤ ꯑꯣ ꯐꯔꯦ ꯈꯨꯔꯥꯒꯅꯦ ꯈꯨꯔꯥꯒꯤ ꯌꯨꯝꯗ ꯂꯩꯔꯨꯔꯁꯤ ꯁꯦ ꯍꯧꯒꯠꯂꯣ ꯂꯥꯎ ꯑꯁꯤ ꯍꯥꯏꯅ ꯃꯤꯠꯀꯣꯏꯅ ꯁꯝꯂꯒ ꯃꯖꯥ ꯏꯕꯨꯡꯉꯣ ꯁꯦꯜꯋꯥꯏ ꯉꯝꯕ ꯑꯗꯨ ꯃꯤꯠꯀꯣꯏꯒꯤ ꯌꯨꯝꯗ ꯑꯁꯨꯝ ꯂꯥꯛꯄꯗ ꯈꯨꯜꯒꯤ ꯈꯨꯟꯖꯤꯟ ꯂꯥꯟꯁꯤꯜꯂꯛꯄꯗꯅꯤ ꯈꯨꯟꯖꯥ ꯈꯔꯅ ꯅꯣꯛꯃꯤ ꯇꯧꯗꯨꯅ ꯃꯤꯠꯀꯣꯏ ꯑꯌꯨꯛꯁꯤꯗ ꯀꯥꯏꯗ ꯆꯠꯂꯨꯔꯤꯕꯅꯣ 다다 ngaranse aidi langphaida thabak ama chatpada thengdokhidana lamda adumak leirabani aduda yumda hanjarakpani इसे इबो नंगी हौनबी लमलाना चलगा लमदा लेकपिजे हंद्रिनेको hoi tada maduna khara nungai tawbanida माय हैनबी हाइदुनी tada madu maina haiba taredana असी हाइना सेलोय ngambadu makut samlaga mayum tamna puraklammi oh ha yaure se mase ai yumni sidagidi ipaisa sida adum pun leiradawni ko ꯍꯣꯏ ꯈꯨꯔꯥ ꯑꯁꯤ ꯍꯥꯏꯅ ꯉꯁꯤꯇ ꯊꯦꯡꯅꯕ ꯑꯅꯤꯗꯨ ꯃꯄꯥ ꯃꯆꯥ ꯑꯃꯒꯨꯝ ꯆꯥꯃꯤꯟ ꯊꯛꯃꯤꯟꯅ ꯇꯧꯗꯨꯅ ꯂꯩꯔꯝꯃꯤ ꯁꯦꯜꯋꯥꯏ ꯉꯝꯕ ꯑꯗꯨ ꯑꯉꯥꯡ ꯑꯣꯏꯖꯔꯕꯁꯨ ꯊꯣꯛꯈꯤꯕ ꯄꯨꯝꯕ ꯑꯃꯠꯇ ꯀꯥꯎꯕ ꯉꯝꯗꯕ ꯑꯣꯏꯕꯅ ꯃꯃꯥꯅ ꯍꯥꯏꯔꯝꯕ ꯄꯨꯝꯕꯁꯨ ꯂꯣꯏꯅ ꯅꯤꯡꯁꯤꯡꯕꯅ ꯃꯤꯠꯀꯣꯏꯒꯤ ꯃꯅꯥꯛꯇ ꯂꯥꯛꯇꯨꯅ ꯇꯞꯅ ꯈꯨꯔꯥ ꯅꯆꯥ ꯋꯥ ꯑꯃꯇ hayuni ichabu kari hainingene koidana hayuni kurada ꯈꯨꯜꯁꯤꯗ ꯍꯤꯟꯗꯨꯡ ꯃꯥꯏꯕ ꯀꯧꯕ ꯑꯃ ꯂꯩꯕ꯭ꯔꯣ aishu nongna lakpa kuidribani adubu kunja miyamna hainabada nangna hairiba maibado
ꯃꯃꯥꯡꯉꯩ ꯍꯥꯟꯅꯗꯤ ꯂꯩꯔꯝꯃꯦ ꯍꯥꯏꯅꯩꯗꯣ ꯑꯗꯨꯕꯨ ꯃꯌꯨꯝ ꯍꯣꯡꯈ꯭ꯔꯦ ꯍꯥꯏꯅꯁꯨ ꯑꯃꯨꯛ ꯍꯥꯏ ꯅꯠꯇꯦ ꯅꯪꯕꯨ ꯀꯃꯥꯏꯅ ꯈꯪꯂꯤꯕꯅꯣ ꯈꯨꯔꯥ ꯑꯄꯣꯛꯄꯤ ꯏꯃꯥꯅ ꯂꯩꯔꯤꯉꯩꯗ ꯏꯃꯥꯇꯣꯟꯅ ꯑꯩꯕꯨ ꯇꯊꯤ ꯇꯑꯣꯏꯅ ꯇꯧꯕꯒ ꯍꯥꯏꯔꯤꯕ ꯃꯥꯏꯕ ꯑꯗꯨꯒꯤ ꯅꯨꯄꯤꯒꯤ ꯃꯅꯥꯛꯇ ꯆꯠꯂꯨ ꯍꯥꯏꯅ ꯁꯤꯟꯅꯕꯤꯔꯝꯕꯅꯤ ꯀꯥꯟꯅꯗꯦ ꯏꯆꯥꯒꯤ ꯍꯦꯟꯕꯨꯡ ꯃꯥꯏꯕ ꯊꯤꯕ ꯑꯣꯏꯅ ꯑꯩꯒꯤꯁꯨ ꯑꯅꯧꯕ ꯈꯣꯡꯆꯠ ꯑꯃ ꯑꯣꯏꯅ ꯏꯄꯥ ꯏꯆꯥ ꯌꯨꯝ ꯍꯣꯡꯂꯁꯦ ꯌꯨꯝ ꯍꯣꯡꯕ ꯑꯗꯨꯁꯨ ꯉꯁꯤꯃꯛ ꯍꯧꯖꯤꯛꯃꯛ ꯑꯁꯤ ꯍꯥꯏꯅ ꯃꯤꯠꯀꯣꯏ ꯑꯗꯨ ꯃꯔꯨ ꯑꯣꯏꯕ ꯃꯄꯣꯠ ꯃꯆꯩ ꯈꯔ ꯌꯣꯝꯁꯤꯜꯂꯝꯃꯤ ꯑꯗꯨꯒ ꯁꯦꯂꯣꯏꯉꯝꯕ ꯑꯗꯨ ꯃꯈꯨꯠ ꯁꯝꯗꯨꯅ ꯊꯣꯔꯛꯄ ꯑꯗꯨ ꯎꯕꯗ ꯈꯨꯟꯖꯥ ꯃꯤꯑꯣꯏ ꯑꯃꯅ 이세 미꺼이 낭부 유마모 홍라게 하이로 ꯑꯍꯧꯇꯥꯗ ꯊꯕꯛ ꯑꯆꯤꯟꯕ ꯑꯃ ꯂꯩꯔꯦ ꯑꯗꯨꯅ ꯆꯍꯤ 5-10ꯗꯤ ꯈꯨꯜ ꯑꯁꯤꯗ ꯑꯃꯨꯛ ꯂꯥꯛꯀꯗꯕ ꯃꯥꯟꯗ꯭ꯔꯦ 파레 파레 아도 이빠이뿐 하이나바 유홍 또이라가 라이레 딸리 하이도 까우누꺼 ꯀꯥꯎꯖꯗꯦ ꯇꯥꯗ ꯑꯣ ꯇꯥꯗ ꯑꯗꯨꯕꯨ ꯅꯅꯥꯎꯒꯤꯗꯤ ꯌꯨꯝ ꯍꯣꯡ ꯇꯣꯏꯔꯒ ꯏꯅꯥꯛ ꯈꯨꯟꯕ ꯍꯦꯜꯂꯦ ꯑꯁꯤ ꯍꯥꯏꯅ ꯐꯥꯒꯤ ꯉꯥꯏꯍꯥꯛ ꯇꯧꯔꯒ ꯑꯉꯥꯡ ꯑꯗꯨꯒ ꯋꯥꯔꯤ ꯁꯥꯗꯨꯅ ꯆꯠꯈꯤꯔꯝ ꯑꯁꯨꯝ ꯂꯥꯛꯄꯅ ꯁꯨꯔꯨꯡ ꯑꯃꯒꯤ ꯃꯄꯥꯜ ꯌꯧꯔꯛꯄꯗ ꯁꯦꯂꯣꯏꯉꯝꯕ ꯆꯪꯉꯛꯅꯅ ꯍꯥꯏꯐꯦꯠ ꯌꯦꯡꯗꯨꯅ ꯂꯩꯔꯝꯃꯤ ꯃꯇꯧ ꯑꯗꯨꯗ ꯃꯤꯀꯣꯏꯗꯤ ꯑꯉꯥꯡ ꯑꯗꯨꯕꯨ ꯀꯤꯔꯕꯣꯏ ꯅꯤꯡꯗꯨꯅ ꯁꯦ ꯏꯕꯨꯡꯉꯣ ꯅꯍꯥꯛ ꯀꯤꯒꯅꯨ ꯁꯨꯔꯨꯡ ꯑꯁꯤꯕꯨ ꯍꯦꯛ ꯂꯥꯟꯊꯣꯛꯂꯒ ꯈꯨꯔꯥꯒꯤ ꯍꯧꯔꯛꯐꯝ ꯑꯣꯏꯔꯤꯕ ꯈꯨꯜꯗꯣ ꯃꯗꯨꯕꯨ ꯌꯧꯔꯗꯕꯅꯤ ꯁꯦ ꯀꯩꯁꯨ ꯊꯣꯏꯗꯣꯛꯄ ꯑꯀꯤ ꯑꯈꯪ ꯑꯋꯥ ꯑꯅꯥ ꯇꯥꯒꯗꯕ ꯅꯠꯇꯦꯗ ꯃꯤꯀꯣꯏꯒꯤ ꯋꯥ ꯑꯗꯨ ꯇꯥꯕꯗ ꯁꯦꯂꯣꯏꯉꯝꯕ ꯋꯥ ꯑꯃꯠꯇ ꯍꯥꯏꯗ ꯃꯉꯛꯇꯃꯛ ꯅꯣꯝꯂꯝꯃꯤ ꯑꯁꯨꯝꯅ ꯃꯈꯣꯏ ꯑꯅꯤ ꯑꯗꯨ ꯁꯨꯔꯨꯡ ꯃꯅꯨꯡ ꯑꯗꯨꯕꯨ ꯂꯥꯟꯊꯣꯛꯂꯕ ꯇꯨꯡꯗ ꯌꯥꯝꯅ ꯐꯖꯔꯕ ꯈꯨꯜ ꯑꯃ ꯂꯩꯔꯝꯃꯤ ꯑꯉꯥꯡ ꯑꯗꯨꯗꯤ ꯉꯛꯂꯝꯃꯤ ꯃꯥꯒꯤ ꯃꯇꯧ ꯈꯪꯂꯗꯅ ꯃꯤꯀꯣꯏꯅ ꯏꯆꯥꯕꯨ ꯉꯛꯄ ꯐꯥꯎꯕ꯭ꯔꯥꯅꯦ ꯉꯛꯅꯤꯡꯉꯥꯏ ꯑꯣꯏꯗꯦꯗ ꯑꯩꯈꯣꯏꯒꯤ ꯃꯤꯠꯅ ꯎꯗꯕ ꯑꯉꯛꯄ ꯀꯌꯥ ꯑꯃꯁꯨ ꯂꯣꯠꯂꯒ ꯂꯩꯔꯤꯕꯅꯤ ꯁꯦ ꯂꯥꯛꯑꯣ ꯈꯨꯜ ꯑꯁꯤꯗ ꯆꯪꯂꯁꯤ ꯂꯥꯛꯑꯣ ꯑꯁꯤ ꯍꯥꯏꯅ ꯃꯄꯥ ꯃꯆꯥ ꯑꯗꯨ ꯈꯨꯠ ꯁꯝꯂꯒ ꯆꯪꯂꯛꯂꯝꯃꯤ ꯃꯤꯀꯣꯏ ꯂꯥꯛꯂꯤ ꯇꯥꯕꯗ ꯈꯨꯜ ꯑꯗꯨꯒꯤ ꯈꯨꯂꯥꯛꯄ ꯑꯗꯨꯗ ꯃꯥꯕꯨ ꯎꯅꯕ ꯂꯥꯛꯂꯝꯃꯤ ꯈꯨꯂꯥꯛꯄ ꯎꯕꯗ ꯃꯤꯀꯣꯏ ꯊꯣꯏꯅ ꯉꯛꯇꯅ ꯈꯨꯂꯥꯛꯄꯁꯨ ꯂꯦꯡꯕꯤꯔꯛꯂꯦ ꯀꯨꯏꯔꯕꯒꯤ ꯇꯨꯡꯗ ꯅꯪ ꯂꯥꯛꯂꯦ ꯅꯪ ꯂꯥꯛꯂꯦ ꯇꯥꯕꯗ ꯁꯦꯒ ꯃꯥꯏꯒ ꯋꯥꯔꯤ ꯁꯥꯒꯦ ꯍꯥꯏꯅ ꯂꯥꯛꯂꯤꯕꯅꯤꯅꯦ ꯃꯤꯀꯣꯏ ꯑꯁꯤ ꯍꯥꯏꯅ ꯑꯅꯤꯗꯣ ꯋꯥꯔꯤ ꯁꯥꯅꯔꯝꯃꯤ ꯑꯗꯨꯕꯨ ꯃꯤꯠꯌꯦꯡ ꯑꯗꯨꯗꯤ ꯁꯦꯂꯣꯏꯉꯝꯕꯗ ꯊꯝꯂꯝꯃꯤ ꯑꯁꯨꯝꯅ ꯉꯥꯏꯍꯥꯛ ꯋꯥꯔꯤ ꯋꯥꯇꯥꯏ ꯁꯥꯔꯕ ꯇꯨꯡꯗ ꯈꯨꯂꯥꯛꯄꯅ ꯁꯦꯂꯣꯏꯉꯝꯕꯗ ꯑꯣꯟꯁꯤꯜꯂꯒ 이봉아, 마시나 까나노. 나때, 낭보, 람다, 누삐가 라우라가 레이라브라네. 그다이다기 쿨락바. 마마 레이드레에드나 아이네 욕라기 하이디는 부럭바니. 오, 파이. 아두부 오해라바디. 나때, 아왕나 레이바, 까나 레이자드라바, 앙앙 마얌 욕리바 두다 오이나. 하이디, ꯑꯩꯅ ꯍꯥꯏꯕꯗꯤ ꯅꯪꯒꯤ ꯊꯕꯛ ꯃꯇꯥꯗꯨꯒ ꯃꯥꯕꯨ ꯅꯪꯅ ꯁꯦꯟꯅꯕ ꯉꯝꯂꯛꯂꯣꯏ ꯑꯗꯨꯅ ꯏꯆꯦ ꯇꯃꯨꯗ ꯑꯣꯏꯅ ꯁꯦꯟꯅꯍꯟꯕꯅ ꯐꯠꯇꯕ꯭ꯔꯣ ꯑꯍꯣꯏ ꯈꯨꯂꯥꯛꯄ ꯑꯩꯁꯨ ꯃꯗꯨꯝꯅꯗꯤ ꯈꯜꯂꯝꯂꯤꯕꯅꯤ ꯁꯦꯂꯣꯏꯉꯝꯕ ꯑꯍꯜ ꯑꯅꯤꯗꯨꯅ ꯁꯥꯟꯅꯔꯤꯕ ꯋꯥꯔꯤ ꯑꯗꯨꯗ ꯆꯤꯡꯅꯕ ꯈꯔꯗꯤ ꯄꯣꯛꯂꯝꯃꯤ ꯑꯗꯨꯕꯨ ꯑꯉꯥꯡ ꯃꯥꯅ ꯀꯔꯤꯁꯨ ꯍꯥꯏꯖꯕ ꯉꯝꯗ ꯇꯤꯡꯉꯛ ꯇꯥꯔꯤ 하이버가 떠오버가 누밋 아두마디 하라오 짜민 탁민에 떠오르가 레이람미 아두 마탕게 아육다 미꼬이네 셀로잉암바부 따무기 마낙트 부락드나 시나람미 이제 앙앙세 이제도 시나라바니고 이제는 강나 아수행암 여혼데나바 시나비라먹고 이제 마탐 카를 레이라가 에이 소이데나 마부 러브 라까니 ꯃꯇꯝ ꯑꯗꯨ ꯐꯥꯎꯕꯗꯤ ꯏꯆꯦꯅ ꯑꯉꯥꯡ ꯑꯁꯦ ꯃꯤ ꯑꯃ ꯑꯣꯏꯅꯕ ꯍꯣꯠꯅꯕꯤꯔꯝꯃꯨꯀꯣ ꯈꯪꯉꯤ ꯀꯩꯗꯧꯒꯦ ꯑꯩꯅ ꯈꯪꯅ ꯑꯗꯨꯃꯛ ꯁꯦꯟꯅꯗꯧꯕ ꯂꯩꯔꯕꯁꯤꯗ
ꯐꯔꯦ ꯏꯆꯦ ꯑꯗꯨꯗꯤ ꯑꯩꯁꯨ ꯑꯃꯨꯛ ꯍꯟꯈꯤꯅꯕ ꯇꯧꯔꯒꯦ ꯑꯁꯤ ꯍꯥꯏꯔꯒ ꯁꯦꯂꯣꯏ ꯉꯝꯕꯗ ꯋꯥꯗꯤ ꯍꯥꯏꯗ ꯍꯥꯏꯐꯦꯠ ꯌꯦꯡꯂꯝꯂꯒ ꯑꯗꯨꯃꯛ ꯆꯠꯈꯤꯔꯝꯃꯤ ꯁꯦꯂꯣꯏ ꯉꯝꯕꯁꯨ ꯀꯔꯤꯁꯨ ꯍꯥꯏꯖꯕꯗꯤ ꯉꯝꯗ ꯑꯗꯨꯃꯛ ꯇꯤꯡꯉꯛ ꯇꯤꯡꯉꯛ ꯌꯦꯡꯗꯨꯅ ꯂꯩꯍꯧꯔꯝꯃꯤ ꯇꯥꯃꯣ ꯃꯤꯠꯀꯣꯏ ꯍꯦꯛ ꯆꯠꯈꯤꯕꯒ ꯈꯣꯟꯖꯦꯜ ꯌꯥꯛꯂꯞꯅ ꯍꯥꯏ ꯇꯣꯅꯥ ꯇꯣꯅꯥ ꯏꯟꯗꯣꯜ ꯏꯕꯦꯝꯃ ꯑꯅꯧꯕ ꯂꯥꯛꯂꯤꯕ ꯑꯉꯥꯡꯁꯦ ꯀꯧꯁꯤꯜꯂꯨ ꯑꯗꯨꯒ ꯑꯉꯥꯡ ꯑꯇꯩꯗꯨꯒ ꯂꯣꯏꯅꯍꯜꯂꯨ ꯍꯣꯏ ꯏꯟꯗꯣꯜ ꯏꯕꯦꯝꯃ ꯂꯥꯛꯑꯣ ꯏꯕꯨꯡꯉꯣ ꯆꯪꯂꯁꯤ ꯑꯁꯤ ꯍꯥꯏꯔꯒ ꯃꯅꯨꯡ ꯆꯪꯂꯛꯄꯗꯗꯤ ꯑꯉꯥꯡ ꯃꯆꯥ ꯃꯌꯥꯝꯗꯨꯅ ꯉꯝꯕꯣꯏ ꯉꯝꯗꯕꯣꯏ ꯇꯧꯗꯨꯅ ꯊꯕꯛ ꯁꯨꯔꯤꯕ ꯑꯗꯨ ꯎꯕꯗ ꯃꯐꯝ ꯑꯗꯨꯗꯤ ꯑꯉꯥꯡꯒꯤ ꯂꯂꯣꯟꯐꯝꯅꯤ ꯍꯥꯏꯕ ꯈꯪꯂꯛꯂꯝꯃꯤ ꯑꯁꯨꯝ ꯆꯪꯂꯛꯂꯒꯅ ꯈꯪꯒꯠꯂꯕ ꯑꯉꯥꯡ ꯈꯔ ꯁꯥꯒꯤ ꯂꯥꯟꯒꯤ ꯃꯍꯩ ꯇꯝꯂꯤꯕ ꯑꯗꯨ ꯎꯔꯝꯃꯤ ꯑꯗꯨꯒ ꯑꯁꯨꯝ ꯆꯪꯂꯛꯂꯕ ꯇꯨꯡꯗ ꯐꯤꯗꯥ ꯑꯃꯗ ꯉꯥꯗꯨꯅ ꯅꯨꯡꯉꯥꯏꯅ ꯐꯝꯂꯤꯕ ꯑꯗꯨꯒꯤ ꯃꯅꯥꯛꯇ ꯆꯪꯂꯛꯂꯒ ꯇꯥ ꯌꯥꯛꯄ ꯍꯥꯏ ꯀꯩꯗꯧꯔꯦ ꯑꯅꯧꯕ ꯑꯉꯥꯡ ꯑꯃ ꯂꯥꯛꯑꯦ ꯑꯦ ꯀꯔꯥꯏꯅꯣꯅꯦ ꯑꯣ ꯏꯕꯨꯡꯉꯣ ꯅꯪꯗꯤ ꯀꯔꯤꯗꯤ ꯍꯩ ꯁꯥ ꯂꯥꯟꯒꯤ ꯃꯍꯩ ꯍꯩꯕ꯭ꯔꯥ ꯅꯠꯇ꯭ꯔꯒꯅ ꯄꯣꯠ ꯆꯩ ꯊꯥꯡꯕꯅ ꯍꯦꯟꯅ ꯄꯥꯝꯕ꯭ꯔꯣ ꯑꯩꯗꯤ ꯇꯦꯟ ꯀꯥꯞꯄꯒ ꯇꯥ ꯂꯪꯕꯒ ꯌꯥꯝꯅ ꯍꯩ ꯑꯗꯨ ꯑꯣꯏꯔꯗꯤ ꯌꯥꯔꯦ ꯍꯥꯏ ꯇꯣꯅꯥ ꯃꯁꯦ ꯁꯥꯒꯤ ꯂꯥꯟꯒꯤ ꯃꯍꯩ ꯇꯝꯐꯝꯗꯨꯗ ꯊꯥꯖꯤꯟꯈ꯭ꯔꯣ ꯍꯣꯏ ꯇꯥꯗ ꯂꯥꯛꯑꯣ ꯏꯕꯨꯡꯉꯣ ꯑꯁꯤ ꯍꯥꯏꯅ ꯇꯣꯅꯥꯅ ꯁꯦꯂꯣꯏ ꯉꯝꯕ ꯑꯗꯨ ꯄꯨꯊꯣꯛꯈꯤꯔꯝꯃꯤ ꯑꯗꯨꯒ ꯃꯥꯒꯤ ꯃꯃꯤꯡ ꯃꯊꯥꯒ ꯑꯃꯠꯇ ꯍꯪꯗꯦ ꯃꯐꯤ ꯐꯨꯔꯤꯠ ꯑꯗꯨꯗ 15 ꯍꯥꯏꯅ ꯈꯪꯅꯕ ꯃꯁꯤꯡ ꯑꯃ ꯊꯥꯔꯝꯃꯤ 이붕어, ngasidagi nangi asengba namingdo kauba yadre. Nangi naming haibu. 15 haina kauragadabani. 15 haina hek kaubaga nang lakadaba. Khangliko. Oh, khanglani. Adudi yare. Chalo ada. Natang mayamna mahitam liba asida yaururo. ꯑꯁꯤ ꯍꯥꯏꯅ ꯁꯦꯂꯣꯏ ꯉꯝꯕ ꯑꯗꯨ ꯑꯉꯥꯡ ꯈꯔꯅ ꯊꯥꯡ ꯇꯥꯒꯤ ꯃꯍꯩ ꯇꯝꯂꯤꯕ ꯑꯗꯨꯗ ꯌꯥꯎꯁꯤꯜꯂꯝꯃꯤ ꯆꯍꯤ 12 ꯃꯇꯨꯡꯗꯗꯤ ꯁꯦꯂꯣꯏ ꯉꯝꯕ ꯑꯗꯨ ꯁꯥ ꯂꯥꯟꯒꯤ ꯊꯥꯡ ꯇꯥꯒꯤ ꯃꯍꯩ ꯄꯨꯝꯕ ꯍꯩꯔꯗꯨꯅ ꯑꯔꯣꯟꯕ ꯃꯤꯍꯥꯠꯄꯨ ꯑꯣꯏꯕ ꯌꯥꯕꯒꯤ ꯆꯥꯡꯌꯦꯡ ꯌꯥꯎꯕꯒꯤ ꯃꯇꯝ ꯑꯣꯏꯔꯛꯂꯝꯃꯤ ꯃꯇꯝ ꯑꯗꯨꯗ ꯃꯥꯒ ꯃꯇꯝ ꯆꯨꯞꯄꯗ ꯂꯣꯏꯅꯗꯨꯅꯇ ꯂꯩꯕ ꯃꯇꯥꯎ ꯑꯣꯏꯔꯤꯕ ꯃꯁꯤꯡ 30 ꯁꯨꯕ ꯑꯗꯨꯒ ꯑꯁꯨꯝꯅ ꯋꯥꯔꯤ ꯁꯥꯅꯔꯤ ꯏꯇꯥꯎ ꯀꯔꯤꯒꯨꯝꯕ ꯍꯟꯗꯛꯀꯤ ꯆꯥꯡꯌꯦꯡ ꯄꯨꯡ ꯑꯁꯤꯗ ꯑꯩꯈꯣꯏ ꯑꯅꯤ ꯆꯥꯡꯌꯦꯡ ꯄꯨꯡꯗ ꯄꯨꯟꯗ꯭ꯔꯕꯗꯤ ꯐꯩꯀꯣ ꯑꯗꯨꯒ ꯀꯔꯤꯒꯨꯝꯕ ꯄꯨꯟꯕ ꯊꯣꯛꯂꯕꯗꯤ ꯅꯪꯅ ꯑꯩ ꯍꯥꯠꯂꯕꯁꯨ ꯏꯇꯥꯎ ꯑꯩꯒꯤ ꯏꯅꯥꯎ ꯑꯁꯤꯕꯨꯗꯤ ꯅꯍꯥꯛꯅ ꯌꯦꯡꯁꯤꯜꯂꯛꯎꯀꯣ ꯏꯇꯥꯎ ꯀꯩꯒꯤ ꯑꯗꯨꯝꯅ ꯍꯥꯏꯔꯤꯕꯅꯣ ꯑꯩꯈꯣꯏ ꯑꯅꯤ ꯄꯨꯟꯅ ꯇꯥꯃꯤꯟꯅꯔꯕꯁꯨ ꯄꯨꯟꯅ ꯍꯤꯡꯗꯕ ꯌꯥꯗꯕꯅꯤ ꯏꯇꯥꯎ ꯏꯇꯥꯎ ꯃꯗꯨ ꯑꯣꯏꯊꯣꯛꯂꯣꯏꯗꯕ ꯋꯥꯅꯤ ꯆꯥꯡꯌꯦꯡ ꯄꯨꯡꯗ ꯑꯃꯗꯒꯤ ꯍꯦꯟꯅ ꯍꯤꯡꯕ ꯍꯥꯏꯕꯁꯦ ꯂꯤꯛꯂꯝꯒꯤ ꯋꯥꯡꯕꯗꯅꯤ ꯏꯇꯥꯎ ꯂꯤꯛꯂꯝ ꯆꯠꯅꯕꯤ ꯍꯥꯏꯕ ꯑꯁꯦ ꯑꯩꯈꯣꯏ ꯃꯤꯑꯣꯏꯕꯅ ꯁꯦꯝꯕꯅꯤ ꯂꯤꯛꯂꯝ ꯆꯠꯅꯕꯤ ꯁꯦꯝꯗꯣꯛꯄ ꯉꯝꯕ ꯃꯤ ꯑꯣꯏꯗ꯭ꯔꯕꯗꯤ ꯀꯔꯤꯒꯤ ꯂꯤꯛꯂꯝ ꯆꯠꯅꯕꯤꯁꯤꯡ ꯑꯁꯤ ꯀꯔꯤꯒꯤ ꯀꯤꯔꯨꯅꯤ ꯏꯇꯥꯎ ꯑꯩ ꯂꯩꯔꯤꯉꯩꯗ ꯀꯅꯥꯅꯁꯨ ꯅꯪꯒꯤ ꯊꯋꯥꯏ ꯂꯧꯕ ꯃꯇꯤꯛ ꯅꯠꯇꯦ ꯑꯗꯨꯒ ꯑꯩꯅꯁꯨ ꯅꯪ ꯌꯥꯎꯗꯅ ꯑꯩꯍꯥꯛ ꯈꯛꯇ ꯍꯤꯡꯕ ꯄꯥꯝꯗꯦ ꯑꯗꯨꯅ ꯏꯇꯥꯎ ꯅꯪ ꯍꯤꯡꯗꯕ ꯌꯥꯗꯕꯅꯤ ꯏꯇꯥꯎ ꯑꯩꯁꯨ ꯅꯪꯒ ꯄꯨꯟꯅ ꯍꯤꯡꯃꯤꯟꯅꯕ ꯑꯗꯣ ꯅꯇꯥꯎ ꯑꯩꯁꯨ ꯄꯥꯝꯃꯦ ꯑꯁꯤ ꯍꯥꯏꯅ ꯃꯇꯥꯎ ꯑꯅꯤꯗꯨ ꯉꯥꯏꯍꯥꯛ ꯋꯥꯔꯤ ꯋꯥꯇꯥꯏ ꯁꯥꯔꯕ ꯇꯨꯡꯗ ꯊꯥꯡꯇ ꯁꯥꯒꯤ ꯂꯥꯟꯒꯤ ꯃꯍꯩ ꯑꯃꯨꯛ ꯇꯝꯂꯝꯃꯤ ꯅꯨꯃꯤꯠ ꯑꯗꯨꯒꯤ ꯃꯇꯨꯡ ꯅꯨꯃꯤꯠ 6 ꯁꯨꯕꯗ ꯆꯥꯡꯌꯦꯡ ꯄꯨꯡꯗ ꯆꯥꯡꯌꯦꯡ ꯇꯧꯕꯒꯤ ꯀꯥꯡꯂꯨꯞ ꯂꯥꯎꯊꯣꯔꯛꯄꯗ ꯁꯦꯂꯣꯏ ꯉꯝꯕꯒ ꯃꯥꯒꯤ ꯃꯇꯥꯎ ꯑꯗꯨꯒ ꯄꯨꯟꯅ ꯇꯥꯔꯕꯗ ꯃꯇꯥꯎ ꯑꯅꯤꯗꯨ ꯉꯥꯏꯍꯥꯛ ꯃꯨꯟꯅ ꯌꯦꯡꯅꯔꯒ ꯆꯥꯡꯌꯦꯡ ꯄꯨꯡꯗ ꯆꯥꯡꯌꯦꯡ ꯇꯧꯕ ꯌꯥꯎꯕ ꯆꯪꯈꯤꯔꯝꯃꯤ ꯆꯥꯡꯌꯦꯡ ꯄꯨꯡꯗ ꯃꯈꯣꯏ 10 ꯄꯨꯟꯅ ꯂꯦꯞꯂꯕꯗ ꯃꯇꯥꯎ ꯑꯅꯤꯗꯨꯗꯤ ꯅꯛꯅ ꯂꯦꯞꯃꯤꯟꯅꯗꯨꯅ ꯂꯩꯔꯤ ꯑꯗꯨꯒ ꯑꯇꯩ 9 ꯑꯗꯨꯅ ꯃꯈꯣꯏ ꯑꯅꯤꯕꯨ ꯏꯀꯣꯏ ꯀꯣꯏꯅ ꯀꯣꯏꯁꯤꯜꯂꯒ ꯏꯇꯥꯎ ꯃꯈꯣꯏ ꯑꯅꯤꯁꯤꯗꯤ ꯍꯩꯊꯣꯏ ꯁꯤꯡꯊꯣꯏꯕꯅꯤ ꯑꯗꯨꯒꯤꯁꯨ ꯃꯊꯛꯇ ꯃꯈꯣꯏ ꯑꯅꯤꯗꯤ ꯑꯃꯅ ꯑꯃꯒꯤ ꯆꯥꯅꯕ ꯃꯔꯨꯞꯅꯤ ꯑꯗꯨꯅ ꯁꯣꯏꯗꯅ ꯃꯤꯆꯪ ꯁꯦꯝꯈꯤꯅꯤ
ꯃꯈꯣꯏ ꯑꯅꯤꯅ ꯑꯃꯃꯝꯇ ꯍꯥꯠꯈꯤꯗꯣꯏ ꯁꯔꯨꯛ ꯑꯩꯈꯣꯏ ꯑꯃꯠꯇ ꯑꯣꯏꯔꯒ ꯃꯈꯣꯏ ꯑꯅꯤꯁꯦ ꯍꯥꯟꯅ ꯍꯥꯠꯁꯤ. ꯃꯗꯨ ꯌꯥꯝꯅ ꯆꯨꯝꯃꯤ ꯋꯥꯐꯝ. ꯑꯩꯈꯣꯏ ꯄꯨꯟꯁꯤꯜꯂꯒ ꯃꯈꯣꯏ ꯑꯅꯤꯕꯨ ꯍꯥꯠꯂꯕ ꯃꯇꯨꯡꯗ ꯑꯉꯝꯕ ꯇꯥꯟꯅꯕꯅ ꯐꯒꯅꯤ. ꯏꯇꯥꯎ, ꯃꯈꯣꯏ ꯄꯨꯂꯞ ꯄꯨꯟꯁꯤꯜꯂꯒ ꯑꯄꯨꯟꯕ ꯑꯃ ꯑꯣꯏꯔꯒ ꯑꯩꯈꯣꯏ ꯑꯅꯤꯕꯨ ꯍꯥꯠꯅꯅꯕ ꯍꯣꯠꯅꯈ꯭ꯔꯦ. ꯃꯈꯣꯏꯅ ꯑꯣꯏꯅꯤꯡꯕ ꯑꯣꯏꯁꯅꯨ. ꯑꯩꯈꯣꯏ ꯑꯅꯤꯁꯨ ꯑꯃꯠꯇ ꯑꯣꯏꯔꯒ ꯃꯈꯣꯏ ꯅꯤꯄꯥꯜꯕꯨ ꯍꯥꯠꯂꯒ ꯂꯣꯏꯔꯦ. ꯑꯁꯤ ꯍꯥꯏꯅ ꯃꯈꯣꯏ ꯑꯅꯤꯁꯨ ꯑꯃꯠꯇ ꯑꯣꯏꯔꯒ ꯃꯤꯀꯨꯞꯇ ꯃꯈꯣꯏ ꯅꯤꯄꯥꯜ ꯑꯗꯨꯕꯨ ꯍꯥꯠꯂꯝꯃꯤ. ꯃꯈꯣꯏ ꯅꯤꯄꯥꯜꯗꯨ ꯍꯥꯠꯄ ꯂꯣꯏꯔꯕ ꯇꯨꯡꯗ 30 ꯁꯨꯕ ꯑꯗꯨꯅ ꯏꯇꯥꯎ, ꯑꯩꯕꯨꯁꯨ ꯅꯪꯅ ꯍꯥꯠꯂꯨ. ꯑꯗꯨꯒ ꯅꯪꯅ ꯉꯝꯖꯗꯨꯅ ꯅꯇꯣꯝꯇ ꯍꯤꯡꯍꯧꯕ ꯑꯊꯣꯏꯕ ꯍꯥꯏꯕꯗꯣ ꯏꯇꯥꯎ ꯅꯪꯅ ꯑꯣꯏꯖꯔꯣ. ꯀꯔꯤꯅꯣ ꯏꯇꯥꯎ ꯅꯪꯅ ꯍꯥꯏꯔꯤꯕ ꯑꯗꯨꯕꯨ? ꯑꯩꯈꯣꯏ ꯑꯅꯤꯃꯛ ꯄꯨꯟꯅ ꯍꯤꯡꯗꯨꯅ ꯑꯩꯈꯣꯏ ꯑꯅꯤꯃꯛ ꯉꯝꯗꯨꯅ ꯍꯤꯡꯗꯕ ꯌꯥꯗꯕꯅꯤ. ꯃꯗꯨ ꯌꯥꯔꯣꯏ. ꯑꯉꯝꯕꯅ ꯑꯩꯈꯣꯏ ꯑꯅꯤꯒꯤ ꯃꯅꯨꯡꯗ ꯑꯃꯗꯤ ꯁꯣꯏꯗꯅ ꯍꯥꯠꯀꯦ ꯍꯥꯏꯔꯛꯀꯅꯤꯗꯣ. ꯑꯗꯨꯅ ꯅꯪ ꯍꯤꯡꯗꯕ ꯌꯥꯗꯕꯅꯤ ꯏꯇꯥꯎ. ꯅꯪ ꯍꯤꯡꯗꯕ ꯌꯥꯗꯕꯅꯤ. ꯑꯩꯕꯨ ꯍꯥꯠꯂꯣ. ꯑꯁꯤ ꯍꯥꯏꯔꯝꯂꯒ 30 ꯁꯨꯕ ꯑꯗꯨ ꯃꯕꯨꯛꯇ ꯊꯥꯡ ꯑꯗꯨ ꯊꯤꯟꯖꯤꯟꯖꯒꯦ ꯇꯧꯔꯝꯃꯤ. ꯑꯗꯨꯕꯨ ꯁꯦꯂꯣꯏ ꯉꯝꯕꯅ ꯅꯝꯗꯅ ꯐꯥꯔꯝꯃꯤ. ꯑꯁꯨꯝꯅ ꯃꯈꯣꯏ ꯑꯅꯤꯗꯨ ꯑꯍꯤꯡꯕ ꯑꯣꯏꯅ ꯆꯥꯡꯌꯦꯡ ꯄꯨꯡꯗꯒꯤ ꯊꯣꯛꯂꯛꯂꯤꯕ ꯑꯗꯨ ꯎꯕꯗ ꯃꯈꯣꯏꯒꯤ ꯀꯣꯛꯂꯦꯟ ꯑꯣꯏꯔꯤꯕ ꯉꯝꯕꯅ ꯁꯥꯎꯅ 야, 아무데기 해내 힝보 야대 하이라가 너코에 니와 분나 초록리바세. 에이, 리가 뭐시부 도가이게 신이네. ꯑꯉꯝꯕ ꯑꯩꯈꯣꯏ ꯑꯅꯤꯒꯤ ꯃꯅꯨꯡꯗ ꯑꯃ ꯍꯦꯛ ꯃꯥꯡꯈꯤꯕꯗ ꯃꯥꯡꯖꯒꯗꯧꯔꯤꯕꯁꯦ ꯑꯩꯈꯣꯏ ꯅꯠꯇꯦ ꯑꯉꯝꯕ ꯍꯣꯏꯗꯅꯤ. 짜짜, 이모들가 수한칸을 짝지마 샤리네. 에이, 나 투아에도 올라오고 남머리 하이버시 나 강대. ꯈꯪꯖꯩ ꯑꯗꯨꯕꯨ ꯑꯩꯅ ꯍꯥꯏꯔꯤꯕꯁꯤꯗꯤ ꯑꯁꯦꯡꯕꯅꯤ. ꯑꯁꯨꯝꯅ ꯅꯥꯆꯨꯡꯗꯅ ꯈꯨꯝꯂꯛꯂꯤꯕ ꯄꯥꯎꯈꯨꯝ ꯑꯗꯨꯅ ꯍꯦꯟꯅ ꯉꯝꯕ ꯑꯗꯨ ꯑꯆꯥꯛꯄ ꯃꯩꯗ ꯘꯤ ꯍꯩꯕ ꯑꯣꯏꯅ ꯊꯣꯛꯂꯔꯦ. ꯑꯗꯨꯅ ꯁꯥꯎꯅ 짜짜, 가리슐라 있다와 엉엉 베토아나 아쿠무나쇼 왕왕 감자 혼자마 사이. 에이, 마토아이 마차 실로라게나 해. ꯉꯥꯏꯈꯣ ꯑꯩ ꯑꯌꯥꯕ ꯌꯥꯎꯗꯅ ꯃꯥꯕꯨ ꯍꯥꯠꯄ ꯌꯥꯔꯣꯏ. 루칭바, 렉람기 왕보다 가람다. ꯂꯤꯛꯂꯝ ꯆꯠꯅꯕꯤ ꯍꯥꯏꯕ ꯑꯁꯤ ꯑꯩꯈꯣꯏ ꯃꯤꯑꯣꯏꯕꯅ ꯁꯦꯝꯕꯅꯤ. ꯃꯊꯧ ꯇꯥꯔꯛꯂꯕꯗꯤ ꯑꯗꯨꯃꯛ ꯁꯦꯝꯗꯣꯛꯄ ꯌꯥꯏꯗꯣ. 루칭바, ꯑꯩꯅ ꯍꯥꯏꯔꯤꯕ ꯑꯁꯤ ꯇꯥꯈꯣ. ꯃꯍꯥꯛ ꯑꯁꯤꯅ ꯅꯠꯇ꯭ꯔꯥ ꯂꯤꯛꯂꯝ ꯑꯁꯤꯕꯨ ꯁꯦꯝꯗꯣꯛꯄ ꯄꯥꯝꯂꯤꯕ ꯑꯁꯤ? ꯑꯁꯤ ꯍꯥꯏꯅ ꯁꯦꯂꯣꯏ ꯉꯝꯕꯗ ꯃꯈꯨꯠ ꯊꯤꯜꯂꯝꯃꯤ. ꯃꯌꯥꯝꯅꯁꯨ ꯍꯣꯏ ꯍꯥꯏꯕꯒꯨꯝ ꯃꯉꯛ ꯅꯣꯝꯂꯝꯃꯤ. ꯂꯨꯆꯤꯡ ꯄꯣꯔꯦꯜꯁꯨ ꯁꯦꯂꯣꯏ ꯉꯝꯕꯗ ꯍꯥꯏꯐꯦꯠ ꯃꯨꯟꯅ ꯌꯦꯡꯂꯒ ꯅꯣꯛꯃꯤ ꯇꯧꯗꯨꯅ ꯑꯉꯥꯡ ꯇꯝꯕ ꯑꯣꯏꯕ ꯃꯨꯟꯅ ꯇꯧ. ꯀꯩꯒꯨꯝꯕ ꯅꯪꯅ ꯂꯤꯛꯂꯝ ꯆꯠꯅꯕꯤ ꯑꯁꯤꯕꯨ ꯁꯦꯝꯗꯣꯛꯄ ꯄꯥꯝꯂꯕꯗꯤ ꯑꯩꯅ ꯄꯤꯕ ꯆꯥꯡꯌꯦꯡ ꯑꯃ ꯍꯥꯟꯅ ꯃꯥꯏ ꯄꯥꯛꯄ ꯇꯥꯏ. ꯑꯗꯨ ꯑꯣꯏꯔꯕꯗꯤ ꯂꯤꯛꯂꯝ ꯑꯁꯤꯕꯨ ꯁꯦꯝꯗꯣꯛꯄ ꯉꯝꯕꯒꯤ ꯍꯛ ꯑꯗꯨ ꯅꯪꯉꯣꯟꯗ ꯂꯩꯔꯦ ꯍꯥꯏꯅ ꯑꯩꯅ ꯂꯧꯒꯅꯤ. ꯂꯨꯆꯤꯡꯕꯅ ꯄꯤꯕꯤꯕ ꯆꯥꯡꯌꯦꯡ ꯑꯗꯣ ꯅꯅꯥꯏꯅ ꯁꯣꯏꯗꯅ ꯃꯥꯏ ꯄꯥꯛꯅꯕ ꯍꯣꯠꯅꯖꯒꯅꯤ. ꯐꯔꯦ. ꯆꯥꯡꯌꯦꯡ ꯑꯗꯨ ꯍꯞꯇꯥ ꯑꯃꯒꯤ ꯃꯇꯨꯡꯗ ꯄꯥꯡꯊꯣꯛꯂꯅꯤ. ꯀꯔꯤꯅꯣ ꯍꯥꯏꯕꯗꯤ ꯍꯥꯏꯗꯣꯛꯂꯅꯤ. ꯑꯗꯨꯕꯨ ꯀꯔꯤ ꯑꯣꯏꯔꯝꯕ ꯌꯥꯏ ꯈꯜꯂꯒ ꯅꯍꯥꯛꯅ ꯁꯦꯝ ꯁꯥꯕ ꯌꯥꯕ ꯊꯧꯔꯥꯡ ꯈꯨꯗꯤꯡ ꯂꯥꯡꯁꯤꯟꯖꯔꯣꯗꯣ. ꯑꯍꯣꯏ ꯂꯨꯆꯤꯡꯕ. ꯃꯤꯍꯥꯠꯄꯒꯤ ꯂꯨꯆꯤꯡꯕ ꯑꯗꯨꯁꯨ ꯆꯠꯈꯤꯔꯝꯃꯤ. ꯉꯝꯕ ꯍꯣꯏ ꯃꯈꯣꯏ ꯈꯔ ꯑꯗꯨꯁꯨ ꯂꯣꯏꯅ ꯍꯟꯅꯈꯤꯔꯝꯃꯤ. ꯃꯈꯣꯏ ꯂꯣꯏꯅ ꯆꯠꯈ꯭ꯔꯕꯗ ꯁꯦꯂꯣꯏ ꯉꯝꯕꯅ ꯁꯣꯔ ꯁꯥꯡꯅ ꯍꯣꯟꯗꯣꯛꯂꯒ 이보, ngasi nangsu aisi punna thawai tharadra haina aidi nungsawu thirurabani ta. 이보, 라인에디 칸가노 해. 루칭 뿌리엘나 하이람리바 아두니. 장행 떠우니 하이바세. 그리 마람다노. 에코이나 마타 칸바나테. 라인을 라우야 아드리바니. ꯑꯗꯨꯕꯨꯗꯤ ꯏꯇꯣꯝꯇꯅꯤꯗ. ꯑꯩꯅ ꯊꯣꯛꯄ ꯉꯝꯅꯕ ꯇꯧꯔꯒ ꯃꯥꯏ ꯄꯥꯛꯅꯕ ꯍꯣꯠꯅꯕ ꯌꯥꯏꯗ ꯏꯇꯥꯎ. 야니바. 낭나 마세.
ꯑꯩꯕꯨ ꯀꯟꯅꯅꯕ ꯍꯣꯠꯅꯕꯗ ꯅꯇꯣꯝꯇ ꯑꯋꯥꯕ ꯄꯤꯖꯕ ꯍꯥꯏꯕꯗꯨꯅꯤ ꯅꯪꯅ ꯇꯧꯔꯤꯕ ꯑꯁꯤ. ꯑꯋꯥꯕ ꯐꯅ ꯐꯪꯂꯕꯁꯨ ꯑꯩ ꯀꯩꯁꯨ ꯆꯤꯡꯅꯗꯦ. ꯃꯤꯑꯣꯏꯕ ꯑꯃꯅ ꯃꯥꯅ ꯀꯟꯗꯨꯅ ꯊꯝꯅꯤꯡꯕ ꯃꯤꯁꯛ ꯃꯤꯑꯣꯏ ꯈꯔ ꯂꯩꯕꯅꯤ. ꯑꯩꯒꯤꯗꯤ ꯅꯪꯁꯨ ꯑꯃꯅꯤ ꯏꯇꯥꯎ. ꯑꯗꯨꯅꯅꯤ ꯑꯩꯅ ꯑꯁꯤꯕꯒꯤ ꯂꯥꯏ ꯂꯥꯛꯂꯕ ꯐꯥꯎꯕꯗ ꯃꯥꯌꯣꯛꯅꯒꯅꯤ ꯍꯥꯏꯔꯤꯕ ꯑꯁꯤ. ꯏꯇꯥꯎ, ꯑꯁꯨꯝꯅ ꯑꯩꯈꯣꯏ ꯑꯅꯤꯁꯦ ꯄꯨꯟꯁꯤ ꯆꯨꯞꯄ ꯂꯣꯏꯅꯕ ꯉꯝꯂꯕꯗꯤ ꯀꯌꯥꯗ ꯐꯈ꯭ꯔꯗꯕ. ꯂꯣꯏꯅꯗꯗꯤ ꯀꯩꯅꯣ ꯏꯇꯥꯎ? ꯑꯩꯒꯤꯗꯤ ꯅꯪꯁꯦ ꯄꯣꯊꯥꯐꯝ ꯑꯣꯏꯔꯤꯕꯅꯤ. ꯅꯪꯒꯤꯁꯨ ꯑꯩꯅ ꯑꯣꯏ ꯍꯥꯏꯕ ꯑꯩ ꯈꯪꯉꯤ. ꯑꯗꯨꯅ ꯑꯩꯈꯣই ꯑꯅꯤ ꯄꯨꯟꯁꯤ ꯑꯣꯏꯅ ꯁꯦꯠꯅꯕ ꯌꯥꯕ ꯅꯠꯇꯦ ꯏꯇꯥꯎ. ꯑꯁꯤ ꯍꯥꯏꯅ ꯃꯇꯥꯎ ꯑꯅꯤꯗꯨ ꯉꯥꯏꯍꯥꯛ ꯋꯥꯔꯤ ꯁꯥꯔꯒ ꯃꯈꯣꯏꯒꯤ ꯄꯣꯊꯥꯐꯝꯗ ꯆꯪꯈꯤꯔꯝ. ꯃꯇꯝꯅ ꯑꯁꯨꯝ ꯍꯧꯈꯤꯕꯅ ꯃꯤꯍꯥꯠꯄꯒꯤ ꯂꯨꯆꯤꯡ ꯄꯨꯔꯦꯜ ꯑꯗꯨꯅ ꯆꯥꯡꯌꯦꯡ ꯇꯧꯒꯅꯤ ꯍꯥꯏꯔꯤꯕ ꯅꯨꯃꯤꯠ ꯑꯗꯨ ꯌꯧꯔꯛꯂꯝꯃꯤ. ꯁꯦꯜꯂꯣꯏ ꯉꯝꯕ ꯑꯗꯨ ꯃꯈꯣꯏꯒꯤ ꯃꯤꯐꯝ ꯄꯨꯡ ꯑꯣꯏꯔꯤꯕ ꯑꯗꯣꯝꯗ ꯂꯥꯛꯇꯨꯅ ꯃꯤꯍꯥꯠꯄꯒꯤ ꯂꯨꯆꯤꯡ ꯄꯨꯔꯦꯜ ꯑꯗꯨꯕꯨ ꯊꯣꯛꯂꯛꯄ ꯉꯥꯏꯗꯨꯅ ꯂꯩꯔꯝꯃꯤ. ꯉꯥꯏꯍꯥꯛꯀꯤ ꯇꯨꯡꯗ ꯃꯤꯍꯥꯠꯄꯒꯤ ꯂꯨꯆꯤꯡ ꯄꯨꯔꯦꯜ ꯑꯗꯨ ꯊꯣꯛꯂꯛꯇꯨꯅ ꯈꯣꯟꯖꯦꯜ ꯍꯧ. ngasi tꯧꯒꯗꯧꯔꯤꯕ ꯆꯥꯡꯌꯦꯡ ꯑꯁꯤ ꯑꯆꯝꯕ ꯆꯥꯡꯌꯦꯡ ꯅꯠꯇꯦ. ꯍꯥꯟꯅꯒꯤ ꯑꯩꯒꯤ ꯉꯥꯛꯂꯧ ꯑꯣꯏꯔꯝꯕ ꯉꯥꯛꯂꯧꯔꯦꯜ ꯍꯟꯖꯕꯕꯨ ꯇꯝꯕ ꯑꯣꯏꯕ 15 ꯁꯨꯕ ꯑꯁꯤꯅ ꯍꯦꯛ ꯃꯥꯏꯊꯤꯕ ꯄꯤꯕ ꯉꯝꯂꯕꯗꯤ ꯃꯍꯥꯛꯅ ꯑꯅꯤꯡꯕ ꯂꯤꯛꯂꯝ ꯀꯥꯏꯗꯨꯅ ꯃꯍꯥꯛꯀ 30 ꯁꯨꯕ ꯃꯈꯣꯏ ꯑꯅꯤꯃꯛ ꯍꯤꯡꯕ ꯌꯥꯕꯒꯤ ꯍꯛ ꯑꯗꯨ ꯄꯤꯒꯗꯧꯔꯤꯕꯅꯤ. ꯑꯗꯨꯅ ꯆꯥꯡꯌꯦꯡ ꯑꯁꯤ ꯍꯧꯕꯒꯤ ꯑꯌꯥꯕ ꯑꯗꯨ ꯑꯩꯅ ꯄꯤ. ꯍꯧꯕꯒꯤ ꯑꯌꯥꯕ ꯍꯦꯛ ꯑꯣꯏꯕꯒ ꯁꯦꯜꯂꯣꯏ ꯉꯝꯕꯒ ꯍꯥꯟꯅꯒꯤ ꯉꯥꯛꯂꯧꯔꯦꯜ ꯍꯟꯖꯕ ꯑꯗꯨꯒ ꯁꯃꯥ ꯃꯥꯌꯣꯛ ꯌꯥꯗꯨꯅ ꯆꯥꯏꯅꯔꯝꯃꯤ. ꯑꯍꯥꯟꯕꯗꯗꯤ ꯉꯥꯛꯂꯧꯔꯦꯜ ꯍꯟꯖꯕ ꯑꯗꯨꯅ ꯈꯔ ꯉꯝꯕꯗꯧꯅ ꯇꯧꯔꯝꯕꯅꯤ. ꯑꯗꯨꯕꯨ ꯀꯥꯏꯅ ꯊꯪꯗ ꯁꯦꯜꯂꯣꯏ ꯉꯝꯕꯅ ꯉꯥꯛꯂꯧꯔꯦꯜ ꯍꯟꯖꯕ ꯑꯗꯨꯕꯨ ꯃꯥꯏꯊꯤꯕ ꯄꯤꯕꯗꯒꯤ ꯃꯤꯍꯥꯠꯄꯒꯤ ꯂꯨꯆꯤꯡ ꯄꯨꯔꯦꯜ ꯄꯦꯜꯂꯗꯨꯅ 마부 ngaklourel hanjaba phamthon haplam ito ngasidagi nahakna ngaklourel hanjaba haibado madubu oirabanina aibusu nahakna yengsinba tabani ko kanansu aibu sokhanba yararoidabani ko aide adugibo ai leirisidi ngaklourel hanjaba oigera oiroigera nangbu ai leiringaida kanamatana sokkumatik natte ta adubudi khangida phagi tauge haini sum haibanida ai sho khangna ne hairibu se ta phagi tau hairisi aidera haina khallaga oh nang sumatang chanadi haidi hairamlidana asi haina matau ani du nokminaduna wari saraga hankiram asumna matamna sum haukibana chahi kharagi tungdagi mihatpagi luching purelado kanna nasilaklam baudu tabada luching purel oijaningba makhoi kharadi misang semlaga mihatpagi luching purelado hanaba lalong sinaraklam maya marak aduda seloi ngambagi matau chanajaba kunthra suba adusu ngambagi khunek oina yauram Kuntrasuba Nahakse Naklauril Hanjabagi Sanasaba Marukni Adumakpo Hadaki Matang Sida Nahak Janazaba Marukni Haidina Kangden Lady Banahak Aikoi Lupta Sanabayar Masibu Nahakna Kangjin Bafai Aigi Lupta Laitabadi Nahakbu Aron Mihat Lukpasidagi Tantoki Haibase Nahak Kangjin Bafai angamba nanai angambana hainingliba pumbado ayhak loinama khangje nanai su areba thongna lingjel pumba ta sinjaraga aikhoi gi langjing purel bu hatlaga ma ki kusu thangsang ado angambada sinajage He Ibo Nawa Haitabadi Paima Kaina Bele Oi Kanalai
ꯀꯨꯟꯊ꯭ꯔꯥ ꯁꯨꯕꯒꯤ ꯆꯥꯅ ꯊꯛꯅꯅꯕ ꯐꯤꯖꯦꯠ ꯂꯩꯇꯦꯡ ꯋꯥꯠꯇꯅ ꯄꯤꯌꯨꯍꯦ! ꯑꯉꯝꯕ, ꯍꯧꯖꯤꯛꯃꯛꯇꯤ ꯄꯤꯕꯤꯈꯤꯅꯨ. ꯏꯌꯥ! ꯌꯥꯝꯗꯤ ꯍꯥꯏꯕꯒꯤꯔ? ꯅꯠꯆꯗꯦ ꯑꯉꯝꯕ. ꯊꯕꯛ ꯉꯝꯂꯕ ꯃꯇꯝ ꯃꯗꯨꯗ ꯑꯣꯏꯅ ꯄꯤꯌꯨ ꯍꯥꯏꯖꯕꯅꯤ. ꯑꯣ, ꯐꯔꯦ ꯐꯔꯦ. ꯅꯍꯥꯛꯅꯕꯨ ꯑꯗꯨꯝꯅ ꯍꯥꯏꯔꯕꯗꯤ. ꯑꯗꯨꯗ ꯑꯉꯝꯕ... ꯌꯥꯔꯦ ꯌꯥꯔꯦ. ꯆꯠꯆꯔꯣ. ꯅꯊꯧ ꯄꯥꯡꯖꯔꯨꯔꯣ. ꯑꯁꯤ ꯍꯥꯏꯅ ꯌꯥꯊꯪ ꯄꯤꯔꯕꯗ ꯀꯨꯟꯊ꯭ꯔꯥ ꯁꯨꯕ ꯑꯗꯨꯁꯨ ꯅꯣꯂꯨꯛꯄ ꯃꯇꯧ ꯎꯠꯂꯝꯂꯒ ꯊꯣꯛꯈꯤꯔꯝꯃꯤ꯫ ꯑꯁꯣꯝꯗ ꯂꯨꯆꯤꯡ ꯄꯨꯔꯦꯜ ꯑꯗꯨꯁꯨ ꯃꯁꯥ ꯀꯟꯅ ꯉꯝꯁꯤꯜꯂꯛꯇꯕꯅ ꯃꯅꯥꯏ ꯑꯃꯗ ꯅꯈꯣꯏ ꯀꯅꯥ ꯂꯩ? ꯂꯨꯆꯤꯡꯕ, ꯅꯅꯥꯏ ꯑꯩꯍꯥꯛ ꯂꯩꯖꯩ. ꯍꯧꯖꯤꯛꯃꯛ ꯉꯥꯛꯂꯧꯔꯦꯜ ꯍꯟꯖꯕ ꯑꯗꯣ ꯑꯩ ꯏꯅꯥꯛꯇ ꯀꯧꯔꯛꯎ. ꯐꯒꯅꯤ ꯑꯉꯝꯕ. ꯑꯁꯤ ꯍꯥꯏꯅ ꯃꯅꯥꯏꯗꯨ ꯍꯥꯊꯨ ꯍꯥꯊꯨ ꯆꯦꯟꯈꯤꯔꯝꯃꯤ꯫ ꯉꯥꯛꯂꯧꯔꯦꯜ ꯍꯟꯖꯕ ꯑꯣꯏꯔꯤꯕ ꯁꯦꯜꯂꯣꯏ ꯉꯝꯕꯁꯨ ꯂꯨꯆꯤꯡ ꯄꯨꯔꯦꯜꯅ ꯀꯧꯔꯦ ꯇꯥꯕꯗ ꯍꯥꯊꯨ ꯍꯥꯊꯨ ꯆꯦꯜꯂꯛꯇꯨꯅ, ꯂꯨꯆꯤꯡꯕ, ꯑꯩꯕꯨ ꯀꯧꯕꯤꯕꯕꯨ? ꯉꯥꯛꯂꯧꯔꯦꯜ, ꯑꯩꯁꯤ ꯊꯥꯏꯅꯒꯤ ꯂꯩꯅꯥ ꯂꯥꯏꯌꯣꯡ ꯑꯃ ꯀꯥꯡꯂꯛꯂꯦ. ꯑꯗꯨꯅ ꯊꯨꯅꯃꯛ ꯍꯦꯟꯕꯨꯡ ꯃꯥꯏꯕꯒꯤ ꯁꯦꯕꯣꯛ ꯑꯣꯏꯔꯤꯕ ꯃꯥꯏꯕꯤ ꯇꯦꯛꯄꯤ ꯃꯆꯥꯗꯣ ꯌꯥꯝꯅ ꯊꯨꯅ ꯀꯧꯔꯛꯎ. ꯑꯍꯣꯏ, ꯐꯒꯅꯤ ꯂꯨꯆꯤꯡꯕ. ꯉꯥꯏꯈꯣꯅꯦ. ꯇꯥꯛꯄꯤꯌꯨ ꯂꯨꯆꯤꯡꯕ. ꯈꯨꯗꯣꯞ ꯑꯁꯤ ꯄꯨꯈꯣ. ꯃꯁꯤ ꯎꯠꯇꯅ ꯂꯥꯛꯑꯣ ꯍꯥꯏꯕ ꯌꯥꯔꯣꯏ. ꯑꯍꯣꯏ ꯂꯨꯆꯤꯡꯕ. ꯑꯗꯣ ꯑꯩꯅ ꯆꯠꯈ꯭ꯔꯒ ꯂꯨꯆꯤꯡꯕꯕꯨ ꯀꯔꯝꯅ? ꯌꯥꯅꯤ. ꯃꯗꯨꯒꯤꯗꯤ ꯊꯧꯒꯜ ꯃꯈꯣꯏ 10 ꯂꯩꯔꯤꯕ ꯑꯁꯤ ꯃꯥꯒꯤ ꯃꯐꯝ ꯀꯥꯏꯗꯅ ꯂꯩꯍꯜꯂꯨ. ꯃꯈꯣꯏ ꯂꯩꯔꯤꯈꯩ ꯑꯇꯩꯅ ꯂꯥꯟꯁꯤꯜꯂꯛꯄ ꯉꯝꯒꯗꯕ ꯅꯠꯇꯦ. ꯐꯒꯅꯤ ꯂꯨꯆꯤꯡꯕ. ꯑꯁꯤ ꯍꯥꯏꯅ ꯉꯥꯛꯂꯧꯔꯦꯜ ꯍꯟꯖꯕ ꯑꯣꯏꯔꯤꯕ ꯁꯦꯜꯂꯣꯏ ꯉꯝꯕꯅ ꯍꯦꯛ ꯆꯠꯈꯤꯕꯒ ꯃꯈꯣꯏꯒꯤ ꯂꯨꯆꯤꯡ ꯄꯨꯔꯦꯜ ꯍꯥꯠꯅꯕꯅꯤ ꯍꯥꯏꯅ ꯃꯤꯍꯥꯠꯄ ꯀꯥꯡꯕꯨ ꯑꯅꯤ ꯆꯪꯂꯛꯂꯝꯃꯤ꯫ ꯑꯗꯨꯃꯛꯄꯨ ꯊꯧꯒꯜ ꯂꯩꯔꯤꯕ ꯃꯌꯥꯝ ꯑꯗꯨꯅ ꯂꯣꯏꯅ ꯍꯥꯠꯇꯣꯛꯈꯤꯔꯝꯃꯤ꯫ ꯂꯣꯏꯕꯒ ꯉꯥꯏꯍꯥꯛ ꯂꯩꯕꯒ ꯁꯦꯜꯂꯣꯏ ꯉꯝꯕ ꯑꯗꯨ ꯃꯥꯏꯕꯤ ꯇꯦꯛꯄꯤ ꯆꯛ ꯄꯨꯗꯨꯅ ꯂꯥꯛꯂꯝꯃꯤ꯫ ꯑꯗꯨꯒ ꯃꯤꯍꯥꯠꯄꯒꯤ ꯂꯨꯆꯤꯡ ꯄꯨꯔꯦꯜ ꯑꯗꯨꯒꯤ ꯃꯤꯍꯨꯜ ꯀꯥꯡꯂꯣꯟ ꯌꯦꯡꯂꯕ ꯇꯨꯡꯗ ꯇꯞꯅ ꯁꯣꯔ ꯁꯥꯡꯅ ꯍꯣꯟꯗꯣꯛꯂꯝꯃꯤ꯫ ꯃꯇꯧ ꯑꯗꯨꯗ ꯂꯨꯆꯤꯡ ꯄꯨꯔꯦꯜ ꯑꯗꯨꯁꯨ ꯆꯤꯡꯅꯅ, ꯃꯥꯏꯕꯤ, ꯆꯤꯡꯅꯗꯅ ꯄꯨꯛꯅꯤꯡꯅ ꯂꯩꯔꯤꯕ ꯑꯗꯣ ꯑꯗꯨꯃꯛ ꯍꯥꯏꯕꯤꯌꯨ. ꯂꯨꯆꯤꯡꯕ, ꯂꯨꯆꯤꯡꯕꯅꯁꯨ ꯑꯗꯨꯃꯛ ꯅꯁꯥꯗ ꯐꯥꯎꯔꯝꯂꯒꯅꯤ ꯈꯜꯂꯤ. ꯃꯤꯍꯥꯠꯄꯒꯤ ꯂꯨꯆꯤꯡ ꯄꯨꯔꯦꯜ ꯑꯗꯨ ꯋꯥ ꯑꯃꯠꯇ ꯍꯥꯏꯔꯝꯗꯦ꯫ ꯇꯞꯅ ꯃꯉꯛ ꯑꯗꯨ ꯅꯣꯝꯂꯛꯂꯝꯃꯤ꯫ ꯃꯇꯧ ꯑꯗꯨꯗ ꯁꯦꯜꯂꯣꯏ ꯉꯝꯕꯅ ꯄꯥꯈꯠꯅ, ꯑꯃꯥꯏꯕꯤ, ꯂꯨꯆꯤꯡꯕ ꯑꯁꯤꯕꯨ ꯀꯟꯕ ꯉꯝꯂꯔꯣꯏꯗ꯭ꯔꯥ? ꯉꯝꯗꯤ ꯉꯝꯒꯅꯤ. ꯇꯧꯕꯇꯕꯨ ꯂꯥꯌꯦꯡ ꯀꯥꯡꯂꯣꯟꯗꯨ ꯈꯔ ꯂꯨꯏ. ꯃꯤꯡꯁꯦꯜ ꯀꯥꯡꯂꯣꯟ ꯊꯥꯜꯂꯒ ꯊꯋꯥꯏ ꯑꯣꯟꯊꯣꯛꯅꯕ ꯅꯠꯇꯅ ꯎꯄꯥꯏ ꯂꯩꯔꯣꯏ. ꯑꯗꯨꯗꯤ ꯑꯃꯥꯏꯕꯤꯅ ꯐꯅꯕ ꯂꯥꯌꯦꯡꯕꯤꯗꯕ ꯌꯥꯗꯕꯅꯤ. ꯉꯥꯛꯂꯧꯔꯦꯜ ꯍꯟꯖꯕ, ꯊꯋꯥꯏ ꯑꯣꯟꯊꯣꯛꯅꯕ ꯍꯥꯏꯕꯁꯤ ꯑꯇꯣꯞꯄꯒꯤ ꯊꯋꯥꯏ ꯑꯃꯒ ꯑꯩꯒ ꯑꯣꯟꯅꯒꯗꯧꯔꯤꯕꯅꯤ. ꯑꯗꯨꯁꯨ ꯃꯤꯁꯛ ꯑꯗꯨꯅ ꯃꯁꯥꯅ ꯌꯥꯅꯤꯡꯅ ꯇꯧꯕ ꯑꯃ ꯆꯪꯏ. ꯋꯥ ꯑꯗꯨ ꯇꯥꯕꯗ ꯁꯦꯜꯂꯣꯏ ꯉꯝꯕ ꯑꯗꯨ ꯉꯥꯏꯍꯥꯛ ꯇꯨꯃꯤꯟꯅ ꯂꯩꯔꯨꯔꯒ ꯇꯞꯅ, ꯑꯃꯥꯏꯕꯤ, ꯑꯩꯒ ꯑꯣꯟꯅꯕꯗꯤ? ꯃꯗꯨꯁꯨ ꯉꯥꯛꯂꯧꯔꯦꯜ, ꯃꯗꯨ ꯌꯥꯕ ꯅꯠꯇꯦ. ꯅꯍꯥꯛꯇꯤ ꯑꯩꯈꯣꯏꯒꯤ ꯂꯨꯞ ꯑꯁꯤꯒꯤ ꯇꯨꯡꯒꯤ ꯂꯨꯆꯤꯡ ꯄꯨꯔꯦꯜ ꯑꯣꯏꯒꯗꯕ ꯃꯤꯁꯛꯅꯤ. ꯅꯍꯥꯛ ꯂꯩꯇ꯭ꯔꯕꯗꯤ ꯇꯨꯡꯒꯤ ꯍꯧꯒꯠꯂꯛꯂꯤꯕ ꯅꯍꯥꯁꯤꯡꯒꯤ ꯃꯪꯂꯥꯟ ꯀꯥꯏꯒꯗꯧꯔꯤꯕꯅꯤ. ꯃꯈꯣꯏꯅ ꯄꯥꯝꯂꯤꯕ ꯃꯅꯤꯡ ꯇꯝꯕ ꯑꯗꯨꯗꯤ ꯅꯪꯅ ꯃꯈꯣꯏꯗ ꯊꯨꯡꯍꯜꯂ. ꯑꯩꯅ ꯉꯝꯂꯝꯗ꯭ꯔꯕꯁꯨ
ꯅꯪꯅꯗꯤ ꯉꯝꯅꯕ ꯍꯣꯠꯅꯔꯣ. ꯁꯦ, ꯈꯨꯠꯁꯨ ꯊꯥꯡ ꯑꯁꯤ ꯑꯩꯅ ꯅꯪꯉꯣꯟꯗ ꯁꯤꯟꯅꯔꯕꯅꯤ. ꯃꯁꯤꯒꯤ ꯊꯧꯗꯥꯡ ꯑꯁꯦ ꯈꯛ ꯅꯥꯊꯩ ꯈꯟꯒꯅꯨ. ꯑꯉꯝꯕ, ꯊꯧꯗꯥꯡ ꯑꯗꯨꯕꯨꯗꯤ ꯍꯤꯛꯇꯣꯛꯆꯔꯣꯏ. ꯑꯗꯨꯃꯛꯄꯨ ꯂꯨꯆꯤꯡ ꯄꯨꯔꯦꯜ ꯑꯗꯨꯗꯤ ꯂꯨꯆꯤꯡꯕꯅ ꯑꯗꯨꯃꯛ ꯉꯥꯛꯂꯧꯔꯦ. ꯅꯍꯥꯛꯅ ꯄꯥꯝꯗꯦ ꯌꯥꯅꯤꯡꯗꯦ ꯍꯥꯏꯅ ꯅꯥꯊꯩꯅꯕ ꯍꯣꯠꯅꯔꯤꯉꯩꯗ ꯀꯂꯛꯄ ꯀꯌꯥꯅ ꯁꯣꯏꯗꯅ ꯈꯨꯗꯣꯡ ꯆꯥꯕ ꯂꯧꯈ꯭ꯔꯅꯤ. ꯁꯦ, ꯄꯥꯏꯁꯤꯜꯂꯨꯅꯦ. ꯑꯁꯤ ꯍꯥꯏꯅ ꯃꯈꯨꯠꯇ ꯅꯝꯗꯨꯅ ꯁꯤꯟꯅꯔꯝꯃꯤ. ꯑꯗꯨꯒ ꯂꯨꯆꯤꯡ ꯄꯨꯔꯦꯜ ꯑꯗꯨ ꯐꯝꯗꯥꯔꯗꯨꯅ ꯑꯔꯣꯏꯕ ꯃꯇꯝ ꯉꯥꯏꯗꯨꯅ ꯂꯩꯈꯤꯔꯝꯃꯤ. ꯁꯦꯜꯂꯣꯏ ꯉꯝꯕ ꯑꯅꯧꯕ ꯃꯤꯍꯥꯠꯄꯒꯤ ꯂꯨꯆꯤꯡ ꯄꯨꯔꯦꯜ ꯑꯣꯏꯔꯦ ꯇꯥꯕꯗ ꯐꯝ ꯑꯗꯨꯗꯕꯨ ꯀꯂꯛꯇꯨꯅ ꯂꯩꯕ ꯀꯌꯥꯗꯨꯅ ꯍꯦꯟꯅ ꯀꯂꯛꯃꯤ ꯍꯧꯅ ꯁꯦꯜꯂꯣꯏ ꯉꯝꯕꯕꯨ ꯍꯥꯠꯅꯕ ꯊꯧꯔꯥꯡꯂꯝꯃꯤ. ꯃꯇꯥꯡ ꯑꯁꯤꯗ ꯃꯥꯒꯤꯗꯃꯛ ꯃꯥꯒꯤ ꯃꯇꯥꯎ ꯆꯥꯅꯕ 30 ꯁꯨꯕ ꯑꯗꯨꯅ ꯂꯦꯞꯇꯨꯅ ꯃꯥꯅ ꯂꯣꯟꯅ ꯈꯣꯝꯖꯤꯟ ꯇꯥꯁꯤꯟꯗꯨꯅ ꯊꯝꯕ ꯑꯔꯣꯟꯕ ꯃꯤꯍꯥꯠꯄ ꯃꯈꯩꯅ ꯐꯝ ꯑꯗꯨꯕꯨ ꯀꯂꯛꯇꯨꯅ ꯁꯦꯜꯂꯣꯏ ꯉꯝꯕ ꯑꯗꯨꯕꯨ ꯍꯥꯠꯅꯕ ꯊꯧꯔꯥꯡꯕ ꯄꯨꯝꯕ ꯍꯥꯠꯈꯤꯔꯝꯃꯤ. ꯑꯁꯨꯝꯅ ꯃꯈꯣꯏꯒꯤ ꯃꯅꯨꯡꯒꯤ ꯑꯣꯏꯕ ꯎꯪꯈꯠꯅꯕꯒꯤ ꯂꯥꯟ ꯑꯗꯨ ꯂꯣꯏꯔꯕꯗ ꯁꯦꯜꯂꯣꯏ ꯉꯝꯕ ꯂꯨꯆꯤꯡ ꯄꯨꯔꯦꯜꯁꯨ ꯄꯤꯔꯕꯗ ꯀꯨꯏꯅꯗꯒꯤ ꯀꯅꯥꯗꯁꯨ ꯍꯥꯏꯗꯣꯛꯇꯅ ꯊꯝꯂꯛꯄ ꯋꯥꯔꯤ ꯄꯨꯝꯕ ꯃꯇꯥꯎꯗ ꯇꯝꯂꯝꯃꯤ. ꯏꯇꯥ, ꯑꯁꯨꯛ ꯊꯃꯣꯏ ꯁꯣꯛꯄ ꯄꯦꯟꯗꯕ ꯋꯥꯔꯤ ꯑꯁꯤꯕꯨ ꯀꯔꯤꯒꯤꯅꯣ ꯅꯍꯥꯛꯅ ꯍꯥꯏꯗꯣꯛꯇꯅ ꯋꯥꯅ ꯈꯪꯖꯤꯜꯂꯝꯂꯤꯕꯗꯤ? ꯅꯠꯇꯦ, ꯅꯍꯥꯛꯅ ꯑꯩꯁꯤꯕꯨ ꯅꯍꯥꯛꯀꯤ ꯑꯁꯦꯡꯕ ꯃꯔꯨꯞꯅꯤ ꯍꯥꯏꯕ ꯃꯇꯝꯗ ꯈꯟꯗꯕꯒꯤꯔ? ꯏꯇꯥꯎ, ꯃꯗꯨꯒꯤ ꯅꯠꯇꯦ. ꯃꯇꯥꯡ ꯆꯥꯕꯗ ꯑꯣꯏꯅ ꯍꯥꯏꯒꯦ ꯈꯟꯕꯒꯤꯅꯤ. ꯑꯩꯅꯁꯨ ꯂꯨꯆꯤꯡ ꯄꯨꯔꯦꯜ ꯑꯣꯏꯔꯕ ꯀꯥꯟ ꯑꯁꯤꯗ ꯁꯣꯏꯗꯅ ꯏꯄꯥ ꯏꯃꯥ ꯍꯥꯠꯈꯤꯕ ꯃꯈꯣꯏꯗ ꯂꯃꯟ ꯈꯨꯝꯒꯦ ꯈꯟꯈꯤꯕꯒꯤꯅꯤ. ꯑꯗꯨꯗꯤ ꯏꯇꯥ, ꯍꯧꯖꯤꯛ ꯃꯇꯥꯡ ꯆꯞ ꯆꯥꯔꯦ. ꯂꯃꯟ ꯈꯨꯝꯅꯕ ꯁꯦꯝ ꯁꯥꯔꯁꯤ. ꯍꯣꯏ ꯏꯇꯥꯎ. ꯑꯁꯤ ꯍꯥꯏꯅ ꯃꯇꯥꯎ ꯑꯅꯤꯗꯨꯅ ꯂꯨꯆꯤꯡꯂꯒ ꯃꯁꯛ ꯂꯣꯠꯇꯨꯅ ꯃꯈꯣꯏꯒꯤ ꯂꯩꯕꯥꯛ ꯑꯗꯨꯗ ꯍꯜꯂꯛꯂꯝꯃꯤ. ꯑꯗꯨꯒ ꯃꯇꯥꯡ ꯆꯥꯕ ꯇꯟꯖꯥ ꯉꯥꯏꯗꯨꯅ ꯊꯣꯉꯥꯛꯄ ꯁꯥꯔꯝꯕꯗꯒꯤ ꯅꯤꯡꯊꯧ ꯑꯣꯏꯈꯤꯕ ꯃꯄꯥ ꯍꯥꯠꯄꯗ ꯑꯆꯧꯕ ꯊꯧꯗꯥꯡ ꯂꯧꯈꯤꯕ ꯃꯤꯁꯛ ꯑꯗꯨꯕꯨ ꯍꯥꯟꯅ ꯍꯥꯠꯇꯣꯛꯂꯝꯃꯤ. ꯑꯗꯨꯒ ꯑꯃꯨꯛ ꯊꯪꯅꯕ ꯂꯩꯕꯥꯛ ꯑꯗꯨꯒꯤ ꯂꯥꯟꯃꯤꯒꯤ ꯂꯨꯆꯤꯡꯕ ꯑꯃꯗꯤ ꯅꯤꯡꯊꯧ ꯑꯗꯨꯕꯨ ꯍꯥꯠꯇꯨꯅ ꯃꯄꯥ ꯃꯃꯥꯒꯤ ꯂꯃꯟ ꯈꯨꯝꯈꯤꯔꯝꯃꯤ.